"ꯂꯩꯅꯥ! ꯂꯩꯅꯥꯎ!" "ꯍꯣ, ꯀꯅꯥꯅꯣ?" ꯏꯃꯨꯡꯗꯒꯤ ꯈꯣꯟꯊꯥꯡ ꯂꯨꯝꯅ ꯊꯥꯡꯗꯨꯅ ꯄ꯭ꯔꯕꯞ ꯊꯣꯔꯛꯄꯅꯤ꯫ ꯁꯟꯙ꯭ꯌꯥ ꯋꯥꯏꯔꯝꯁꯤꯗ ꯂꯤꯟꯊꯣꯏ ꯁꯨꯃꯥꯡꯗ ꯂꯦꯞꯇꯨꯅ ꯂꯩꯔꯝꯃꯤ꯫ ꯇꯝꯄꯥꯛ ꯏꯉꯛ ꯉꯛꯅ, "ꯏꯍꯦ, ꯏꯆꯥ ꯂꯤꯟꯊꯣꯏ ꯑꯣꯏꯔꯦ꯫ ꯆꯪꯉꯛꯑꯣ, ꯆꯪꯉꯣ꯫ ꯃꯥꯁꯨ ꯆꯥꯛꯈꯨꯝꯗ ꯑꯦꯟꯁꯥꯡ ꯁꯦꯝꯍꯧꯕꯅꯤ꯫ ꯑꯩ ꯀꯧꯊꯣꯛꯄꯤꯔꯛꯀꯦ, ꯉꯥꯏꯍꯥꯛꯇꯪ ꯐꯝꯂꯝꯃꯨ꯫" ꯇꯝꯄꯥꯛ ꯆꯪꯈ꯭ꯔꯕꯗ ꯂꯤꯟꯊꯣꯏ ꯁꯥꯎꯅꯤꯡꯅ ꯃꯆꯤꯟꯗ ꯃꯨꯔꯨꯝ ꯃꯨꯔꯨꯝ ꯁꯣꯜꯍꯧꯏ꯫ "ꯃꯁꯤꯒꯤ ꯃꯃꯥꯁꯤꯃꯁꯨ ꯀꯣꯆꯤ ꯀꯣꯠꯈ꯭ꯔ ꯄꯣꯠꯅꯤ꯫ ꯏꯆꯥ ꯑꯣꯏꯔꯦ ꯍꯥꯏꯕ ꯌꯥꯕꯁꯤꯗ ꯏꯆꯥ ꯂꯤꯟꯊꯣꯏ ꯑꯣꯏꯔꯦ ꯀꯥꯏꯅ꯫ ꯐꯝꯗ꯭ꯔꯁꯨ ꯀꯣꯛ ꯆꯥꯛꯈꯨꯝꯗ ꯆꯪꯉꯒ ꯎꯅꯧꯁꯨ ꯍꯥꯏꯕ ꯌꯥꯕꯁꯤꯗ ꯏꯇꯣꯝꯇꯒ ꯑꯃꯨꯛ ꯐꯝꯍꯜꯂꯦ꯫ ꯌꯥꯝ ꯅꯨꯡꯁꯤꯔꯣꯏꯗꯧꯔꯤꯗ ꯐꯥꯒꯤ ꯐꯥꯒꯤꯗꯩ ꯑꯍꯟꯁꯤꯡꯁꯦ꯫" ꯋꯥ ꯉꯥꯡꯅ ꯉꯥꯡꯅ ꯃꯃꯥꯏ ꯂꯩꯊꯣꯔꯛꯄꯗ ꯂꯩꯅꯥꯗꯣ ꯃꯅꯥꯛꯇ ꯂꯦꯞꯇꯨꯅ ꯂꯩꯔꯝꯃꯤ꯫ ꯂꯤꯟꯊꯣꯏ ꯈꯪꯄ꯭ꯔꯦꯛ ꯈꯪꯅ, "ꯑꯦ, ꯅꯪꯗꯤ ꯁꯤꯗ ꯀꯃꯥꯏꯅ? ꯊꯣꯔꯛꯄꯒ ꯑꯝꯇ ꯎꯍꯧ ꯂꯥꯛꯍꯧꯗꯦ꯫" ꯂꯩꯅꯥꯁꯨ ꯅꯣꯛꯃꯤ ꯅꯣꯛꯃꯤ ꯅꯥꯀꯟꯗ ꯐꯝꯊꯔꯛꯂꯒ, "ꯀꯥꯏꯗꯩ ꯎꯍꯧꯔꯅꯤ? ꯃꯣꯟꯗ꯭ꯔꯪ ꯑꯝꯗ ꯅꯇꯣꯝꯇ ꯋꯥꯔꯤ ꯁꯥꯔ ꯂꯩꯔꯝꯃꯒ꯫ ꯑꯗꯣ ꯀꯩ ꯂꯩꯔꯒꯦꯕ ꯅꯨꯡꯗꯥꯡ ꯋꯥꯏꯔꯝꯁꯤꯗ ꯀꯣꯏꯊꯣꯔꯛꯏꯁꯤꯕꯣ? ꯀꯩ ꯑꯆꯤꯟꯕ ꯊꯕꯛ ꯂꯩꯒꯦ?" "ꯏꯕꯦꯝꯃ, ꯅꯪꯁꯨ ꯅꯣꯏ ꯅꯃꯥꯏ ꯀꯣꯆꯤꯗꯣ ꯑꯃꯨꯛ ꯍꯧꯔꯛꯑꯕ? ꯁꯨꯝ ꯏꯆꯝ ꯆꯝꯅ ꯂꯥꯛꯄꯁꯤꯕꯨ ꯌꯥꯝ ꯀꯥꯏꯔꯕꯣ? ꯀꯥꯏꯔꯗꯤ ꯍꯟꯈ꯭ꯔꯣ ꯍꯥꯏꯔꯣ ꯍꯧꯖꯤꯛ ꯑꯩ?" ꯐꯝꯂꯝꯕꯗꯒꯤ ꯐꯨ ꯍꯧꯒꯠꯀꯦ ꯇꯧꯏ꯫ ꯃꯍꯧꯁꯥꯗꯒꯤ ꯃꯃꯥꯟꯅꯕꯤ ꯂꯤꯟꯊꯣꯏꯁꯦ ꯈꯔ ꯃꯆꯤꯡ ꯃꯁꯣꯟ ꯅꯥꯏꯕ, ꯊꯛꯁꯤ ꯈꯥꯁꯤ ꯋꯥꯠꯂꯤ ꯍꯥꯏꯕꯁꯤ ꯂꯩꯅꯥꯅꯁꯨ ꯃꯨꯟꯅ ꯈꯪꯂꯝꯃꯤ꯫ "ꯑꯦꯍꯦ, ꯀꯩꯅꯣꯍꯦ, ꯉꯥꯏꯈꯣ꯫ ꯁꯨꯝ ꯏꯆꯝ ꯆꯝꯅ ꯍꯪꯕꯅꯤ, ꯂꯥꯛꯊꯣꯛꯇꯅ ꯂꯥꯛꯄꯁꯤꯗ꯫" "ꯑꯩꯈꯣꯏ ꯄꯂꯦꯝꯒ ꯈꯠꯅꯕꯒꯤ ꯂꯥꯛꯏꯕ꯫" "ꯑꯦ, ꯀꯩ ꯃꯔꯝꯒꯤ ꯈꯠꯅꯩꯕ ꯅꯪꯗꯤ?" "ꯈꯪꯗꯦ꯫" ꯈꯠꯅꯕꯒꯤ ꯃꯔꯝꯗꯣ ꯃꯍꯥꯛ ꯍꯥꯏꯗꯣꯛꯅꯤꯡꯗ꯭ꯔꯦ꯫ "ꯑꯁ, ꯌꯥꯏꯍꯦ ꯏꯕꯦꯝꯃ ꯅꯪꯁꯨ꯫ ꯌꯨꯝꯗꯗꯤ ꯏꯃꯥꯍꯣꯏꯅ ꯊꯤꯅꯔꯝꯃꯣꯏꯗ꯭ꯔꯣ?" "ꯊꯤꯅꯤꯡ ꯊꯤꯁꯅꯨ, ꯃꯋꯥ ꯂꯧꯗꯦ꯫ ꯑꯩ ꯅꯣꯏꯗ ꯅꯣꯡ ꯅꯤꯅꯤꯇ ꯂꯩꯒꯦ ꯍꯥꯏꯅ ꯂꯥꯛꯏꯅꯤ꯫ ꯌꯥꯔꯣꯏꯗꯣꯏꯔꯥ ꯑꯃꯨꯛ?" ꯈꯨꯝꯐꯥꯎ ꯈꯨꯝꯗ꯭ꯔꯤꯉꯩꯗ ꯋꯥꯃꯥꯡ ꯑꯃꯨꯛ ꯌꯥꯟꯁꯤꯜꯂꯛꯄꯗꯨꯗꯤ ꯂꯩꯅꯥꯁꯨ ꯁꯦꯀꯦꯟ ꯈꯔ ꯂꯛꯀꯜ ꯇꯧꯏ꯫ ꯂꯤꯟꯊꯣꯏꯅ ꯑꯃꯨꯛꯀꯁꯨ ꯅꯝꯃꯪ ꯍꯪꯖꯤꯜꯂꯛꯏ꯫ "ꯌꯥꯅꯤꯡꯗ꯭ꯔꯤꯔꯣ ꯅꯪꯒꯤꯁꯦ?" "ꯑꯗꯨꯏ ꯅꯠꯇꯦꯍꯦ, ꯏꯃꯥꯍꯣꯏꯅꯕꯨ ꯌꯥꯔꯛꯅꯤ ꯍꯥꯏꯔꯗꯤ ꯑꯗꯨꯝ ꯂꯩꯌꯣ꯫ ꯑꯩꯗꯤ ꯀꯩꯁꯨ ꯀꯥꯏꯗꯦꯗ, ꯅꯪ ꯂꯩꯅꯤꯡꯕ ꯃꯇꯝ ꯐꯥꯎ ꯂꯩꯌꯣ꯫" "ꯀꯅꯥꯅꯣ ꯏꯃꯥ ꯍꯥꯏꯗꯤ? ꯅꯪꯒꯤꯔꯣ ꯑꯩꯒꯤꯔꯣ?" "ꯑꯁ, ꯅꯣꯏꯒꯤꯅꯤꯕ꯫" "ꯍꯦꯔꯥ, ꯑꯩꯈꯣꯏꯗꯤ ꯀꯩꯝꯇ ꯍꯥꯏꯔꯛꯑꯣꯏ꯫ ꯐꯅ ꯑꯗꯨꯝ ꯐꯔꯦ, ꯋꯥꯏ ꯁꯪꯉꯦꯅ ꯅꯨꯡꯉꯥꯏ ꯂꯩꯔꯝꯗꯣꯏ ꯄꯣꯠꯅꯤ꯫" ꯑꯅꯤꯗꯣ ꯋꯥꯔꯤ ꯍꯔꯥꯎ ꯍꯔꯥꯎ ꯁꯥꯟꯅꯔꯒ ꯐꯝꯂꯤꯉꯩ ꯊꯣꯡꯒꯥꯜꯗ ꯒꯥꯔꯤ ꯈꯥꯝꯈꯤꯕꯒꯤ ꯃꯈꯣꯜ ꯇꯥꯔꯛꯏ꯫ ꯏꯀꯨꯏ ꯀꯨꯏꯗꯅ ꯂꯩꯁꯤ ꯄꯥꯈꯠꯂꯞ ꯇꯧꯅ ꯏꯃꯨꯡꯗ ꯇꯞꯐꯤꯡ ꯇꯞꯐꯤꯡ ꯆꯪꯂꯛꯏ꯫ ꯂꯩꯅꯥꯅ, "ꯆꯦ, ꯊꯦꯡꯉꯤꯅ꯫" ꯂꯩꯁꯤꯅ, "ꯈꯔ ꯊꯦꯡꯗꯣꯛꯈ꯭ꯔꯦ꯫ ꯂꯝꯕꯤꯗ ꯒꯥꯔꯤ ꯌꯥꯔꯛꯇ꯭ꯔꯕ꯫ ꯏꯃꯥꯅ ꯆꯩꯈꯤꯕ꯭ꯔꯣ? ꯍꯩꯃꯥ, ꯂꯤꯟꯊꯣꯏꯁꯨ ꯂꯥꯛꯑꯝꯃꯤꯅ꯫" ꯂꯤꯟꯊꯣꯏ ꯅꯣꯛꯁꯤꯟꯅꯩ꯫ "ꯆꯦ꯫ ꯆꯦ, ꯏꯃꯥꯅꯗꯤ ꯀꯩꯁꯨ ꯍꯥꯏꯈꯤꯗꯕꯅꯤ꯫ ꯅꯆꯦ ꯍꯜꯂꯛꯇ꯭ꯔꯤꯕ꯭ꯔꯥ ꯇꯪ ꯍꯪꯂꯝꯕꯅꯤ꯫ ꯆꯥꯛꯈꯨꯝꯗ ꯂꯩꯔꯝꯅꯤ꯫ ꯑꯩꯅ ꯆꯥꯛ ꯃꯩ ꯊꯥꯒꯠꯂꯝꯂꯕꯅꯤ꯫" ꯂꯩꯁꯤ ꯀꯤꯅ ꯄꯥꯈꯠꯅ ꯆꯪꯂꯛꯄꯗꯣ ꯃꯅꯥꯎꯅꯨꯄꯤꯒꯤ ꯋꯥꯍꯩꯗꯨꯗ ꯈꯤꯇꯪ ꯅꯤꯅꯤ ꯇꯥꯕꯒꯨꯝ ꯁꯣꯔ ꯇꯞꯂꯞ ꯍꯣꯟꯗꯣꯛꯏ꯫ "ꯐꯔꯦ, ꯏꯆꯦ ꯐꯤꯔꯣꯜꯁꯦ ꯑꯝꯇ ꯍꯣꯡꯗꯣꯛꯈꯤꯒꯦ꯫ ꯆꯥꯛꯇꯨꯁꯨ ꯏꯆꯦ ꯂꯣꯏꯁꯤꯟꯕꯤꯔꯝꯃꯒꯦ꯫ ꯀꯩꯀꯩ ꯆꯥꯔꯒꯦ ꯅꯣꯏꯕꯣ? ꯉꯥꯛꯇꯪ ꯐꯝꯃꯝꯃꯨꯀꯣ꯫" ꯂꯩꯅꯥꯅ, "ꯀꯩꯝ ꯆꯥꯗ꯭ꯔꯤꯌꯦ ꯆꯦ, ꯂꯤꯟꯊꯣꯏꯁꯨ ꯍꯧꯖꯤꯛꯇ ꯂꯥꯛꯇ ꯉꯥꯏꯔꯤꯌꯦ꯫" "ꯍꯩꯃꯥ, ꯑꯩꯗꯤ ꯊꯕꯛꯀ ꯆꯠꯂꯨꯕ꯭ꯔꯥ ꯍꯥꯏꯕꯣ? ꯐꯔꯦ ꯐꯔꯦ, ꯂꯩꯔꯝꯃꯨ, ꯏꯆꯦ ꯀꯣꯐꯤ ꯁꯦꯝꯂꯛꯀꯦ, ꯄꯨꯟꯅ ꯊꯛꯃꯤꯟꯅꯁꯤ꯫" ꯂꯩꯅꯥꯁꯨ ꯍꯣꯏ ꯍꯥꯏꯗꯨꯅ ꯅꯣꯛꯐꯦꯠ ꯇꯧꯔꯒ ꯂꯩꯍꯧꯏ꯫ ꯑꯗꯨꯕꯨ ꯂꯤꯟꯊꯣꯏꯗꯤ ꯄꯨꯛꯆꯦꯜ ꯄꯤꯛꯁꯤꯟꯕꯒꯤ ꯍꯧꯅꯁꯥ ꯂꯩꯁꯤꯒꯤ ꯑꯀꯣꯟꯕ ꯋꯥꯍꯩꯗꯨ ꯃꯍꯥꯛꯄꯨ ꯀꯔꯦꯝꯅꯕ ꯑꯣꯏꯅ ꯊꯣꯛꯈ꯭ꯔꯦ꯫ ꯂꯩꯁꯤ ꯃꯐꯤ ꯃꯔꯣꯜ ꯍꯣꯡꯗꯣꯛꯄ ꯂꯣꯏꯔꯒ ꯃꯃꯥꯒꯤ ꯃꯅꯥꯛ ꯆꯥꯛꯈꯨꯝꯗ ꯆꯪꯂꯛꯏ꯫ ꯆꯩꯔꯛꯀꯗ꯭ꯔꯥ ꯈꯟꯅ ꯏꯀꯤ ꯀꯤꯅ ꯆꯪꯂꯛꯄꯅꯤ꯫ ꯇꯝꯄꯥꯛꯁꯨ ꯑꯄꯪꯕꯤ ꯅꯠꯇꯦ꯫ ꯃꯆꯥꯒꯤ ꯃꯥꯏꯊꯣꯡꯗ ꯇꯥꯔꯤꯕ ꯃꯃꯤꯗꯣ ꯍꯥꯏꯐꯦꯠ ꯌꯦꯡꯕꯗ ꯈꯪꯉꯤ꯫ ꯂꯩꯁꯤ ꯈꯤꯇꯪ ꯀꯤꯇꯛ ꯇꯧꯅ ꯗꯥꯏꯅꯤꯡ ꯆꯤꯌꯔ ꯑꯃ ꯆꯤꯡꯊꯣꯛꯂꯒ ꯇꯞꯅ ꯐꯝꯊꯩ꯫ ꯂꯩꯅꯥꯅ ꯁꯦꯝꯕ ꯂꯣꯏꯔꯝꯗꯕ ꯑꯦꯟꯁꯥꯡꯗꯣ ꯇꯞꯅ ꯂꯥꯝꯂꯒ ꯁꯦꯝꯖꯤꯜꯂꯤ꯫ ꯇꯝꯄꯥꯛꯁꯨ ꯆꯪꯁꯤꯜꯂꯛꯇꯨꯅ ꯐꯝꯂꯛꯏ꯫ "ꯀꯩꯗꯧꯔꯦ ꯉꯁꯤ ꯊꯦꯡꯂꯗꯤ?" ꯂꯩꯁꯤ ꯀꯤꯊꯤ ꯀꯤꯔꯨꯝ ꯇꯧꯅ, "ꯏꯃꯥ, ꯂꯝꯕꯤꯗ ꯒꯥꯔꯤ ꯌꯥꯔꯛꯇ꯭ꯔꯕ꯫ ꯒꯥꯔꯤ ꯋꯥꯛꯁꯣꯞꯇ ꯐꯥꯎꯕ ꯏꯜꯂꯒ ꯊꯝꯃꯝꯕꯩ ꯈꯔ ꯊꯦꯡꯗꯣꯛꯈ꯭ꯔꯦ꯫ ꯐꯣꯟꯁꯨ ꯉꯔꯥꯡ ꯃꯩ ꯂꯥꯛꯇꯕꯗꯨꯗ ꯕꯦꯇ꯭ꯔꯤ ꯌꯥꯎꯗꯗꯅ ꯁ꯭ꯋꯤꯆ ꯑꯣꯐ ꯇꯥꯈ꯭ꯔꯕ꯫ ꯏꯃꯥꯗ ꯀꯣꯜ ꯇꯧꯔꯛꯄ ꯌꯥꯗꯕꯩꯅꯤ꯫" "ꯌꯨꯝ ꯐꯥꯎꯗꯤ ꯅꯇꯣꯝꯇ ꯂꯥꯛꯄ꯭ꯔꯥ? ꯀꯅꯥꯒ ꯂꯥꯛꯏ?" ꯏꯊꯥ ꯊꯥꯖꯗꯅ ꯍꯪꯂꯛꯂꯤꯕ ꯋꯥꯍꯪꯗꯨꯗ ꯂꯩꯁꯤ ꯃꯃꯥꯗ ꯈꯪꯌꯦꯡ ꯌꯦꯡꯂꯛꯏ꯫ ꯃꯃꯥꯏ ꯃꯃꯤꯠ ꯏꯉꯥꯡ ꯉꯥꯡꯁꯤꯟꯅ ꯑꯁꯦꯡꯕꯗꯨ ꯍꯥꯏꯗꯣꯛꯂꯨꯕ ꯌꯥꯔꯣꯏ ꯈꯜꯂꯒ ꯂꯠ ꯂꯠ ꯇꯧꯅ ꯈꯨꯝꯂꯛꯏ꯫ "ꯏꯃꯥ, ꯏꯃꯥꯟꯅꯕꯤ ꯊꯣꯏꯁꯅꯥꯅ ꯌꯨꯝꯐꯥꯎ ꯊꯤꯟꯕꯤꯔꯛꯑꯝꯃꯤ꯫ ꯒꯥꯔꯤꯗꯨꯗꯤ ꯍꯌꯦꯡ ꯑꯗꯨꯝ ꯂꯧꯕ ꯂꯥꯛꯑꯣ ꯍꯥꯏꯌꯦ꯫ ꯑꯩ ꯀꯣꯂꯦꯖ ꯍꯜꯂꯛꯄꯗ ꯂꯧꯔꯛꯑꯒꯦ꯫" "ꯍꯣꯏ, ꯍꯣꯏ, ꯂꯧꯔꯛꯑꯣ꯫ ꯏꯆꯥ ꯂꯤꯟꯊꯣꯏꯁꯨ ꯐꯝꯍꯧꯕꯅꯤ꯫ ꯀꯔꯤꯅꯣꯝꯃ ꯍꯦꯛ ꯆꯥꯃꯤꯟꯅꯔꯣ꯫ ꯏꯃꯥ ꯆꯥꯛꯁꯦ ꯂꯣꯏꯔꯦ, ꯊꯥꯡꯗꯔꯛꯂꯒꯦ꯫" "ꯍꯣꯏ, ꯏꯃꯥ꯫" ꯂꯩꯁꯤ ꯍꯧꯒꯠꯂꯒ ꯆꯥꯅꯕ ꯈꯔꯒ ꯀꯣꯐꯤꯒ ꯁꯦꯝꯂꯝꯃꯤ꯫ ꯄꯨꯝꯃꯝ ꯃꯝꯁꯤꯟꯈ꯭ꯔꯕꯗꯤ ꯂꯤꯟꯊꯣꯏ ꯃꯌꯨꯝꯗ ꯍꯟꯕ ꯊꯦꯡꯈꯤꯅꯤ ꯈꯟꯅ ꯍꯥꯊꯨ ꯍꯥꯊꯨ ꯄꯨꯊꯣꯔꯛꯏ꯫ ꯀꯣꯐꯤ ꯀꯞꯇꯣ ꯑꯃꯃꯝ ꯄꯤꯔꯒ ꯑꯆꯥꯄꯣꯠꯇꯨꯅ ꯇꯦꯕꯜ ꯃꯊꯛꯇ ꯊꯝꯂꯝꯃꯤ꯫ ꯏꯆꯦꯁꯨ ꯍꯧꯖꯤꯛꯇ ꯍꯜꯂꯛꯇ ꯉꯥꯏꯔꯤꯕꯅꯤꯅ ꯊꯦꯡꯗꯣꯛꯈ꯭ꯔꯦ ꯈꯔ꯫ ꯑꯆꯥꯄꯣꯠꯀꯁꯦ ꯆꯥꯁꯤꯜꯂꯨꯁꯦ꯫" ꯇꯦꯕꯜꯗꯨ ꯇꯞꯅ ꯆꯤꯡꯁꯤꯜꯂꯒ ꯃꯈꯣꯏꯒꯤ ꯃꯃꯥꯡ ꯑꯣꯏꯔꯞ ꯊꯝꯃꯤ꯫ ꯂꯤꯟꯊꯣꯏꯒ ꯂꯩꯅꯥꯒꯁꯨ ꯍꯔꯥꯎ ꯍꯔꯥꯎ ꯆꯥꯔꯝꯃꯤ꯫ ꯂꯤꯟꯊꯣꯏꯅ ꯏꯪꯒꯤꯠ ꯇꯧꯔꯒ ꯂꯩꯅꯥꯗ ꯃꯥ ꯂꯦꯛꯀꯅꯤ ꯍꯥꯏꯌꯨ ꯍꯥꯏꯅ ꯀꯟꯅ ꯏꯟꯁꯤꯜꯂꯤ꯫ ꯂꯩꯅꯥ ꯃꯆꯦꯗ ꯑꯃꯨꯛ ꯌꯦꯡ, ꯂꯤꯟꯊꯣꯏꯗ ꯑꯃꯨꯛ ꯌꯦꯡ, ꯍꯥꯏꯐꯦꯠ ꯑꯃꯨꯛ ꯅꯣꯛꯁꯤꯟꯅꯗꯨꯅ ꯐꯠ ꯍꯥꯏꯕꯁꯨ ꯉꯝꯗꯅ ꯇꯨꯃꯤꯟ ꯂꯩꯔꯝꯃꯤ꯫ ꯃꯇꯧꯗꯨꯗ ꯂꯤꯟꯊꯣꯏꯗꯤ ꯃꯆꯤꯡ ꯍꯥꯏꯒꯠꯂꯛꯇꯨꯅ ꯂꯩꯅꯥꯗ ꯃꯃꯤꯠ ꯈꯥꯅ ꯌꯦꯡꯂꯛꯏ꯫ ꯂꯩꯅꯥꯁꯨ ꯈꯪꯄ꯭ꯔꯦꯛ ꯈꯪꯅ ꯃꯆꯦꯗ ꯂꯛꯀꯛ ꯇꯧꯅ ꯍꯥꯏꯔꯛꯏ, "ꯆꯦ꯫" ꯂꯩꯅꯥ ꯀꯣꯐꯤꯗꯨ ꯌꯥꯎꯝ ꯑꯃꯅꯤ ꯆꯤꯡꯂꯒ ꯃꯅꯥꯎꯅꯨꯄꯤꯗ ꯌꯦꯡꯂꯛꯏ꯫ ꯂꯩꯅꯥ ꯅꯣꯛꯐꯦꯠ ꯑꯃꯨꯛ ꯍꯥꯏꯗꯣꯛꯄ ꯉꯝꯗꯅ ꯂꯩꯔꯤꯉꯩ ꯂꯤꯟꯊꯣꯏꯅ ꯅꯥꯔꯣꯜꯗꯒꯤ ꯈꯨꯖꯤꯟ ꯑꯃꯨꯛ ꯁꯤꯛꯆꯤꯜꯂꯛꯏ꯫ "ꯏꯃꯥ, ꯁꯤꯔꯦ!" "ꯀꯩꯗꯧꯔꯦ?" "ꯃꯝꯁꯤꯟꯈꯤꯕ ꯇꯥꯔꯦ, ꯑꯆꯥꯄꯣꯠꯁꯦ ꯆꯥꯎ ꯍꯥꯏꯔꯒ ꯑꯝꯇ ꯆꯥꯗ꯭ꯔꯕꯣ ꯅꯣꯏꯕꯥꯅꯤꯗꯤ? ꯑꯩꯗꯤ ꯀꯣꯂꯦꯖ ꯍꯜꯂꯛꯄꯒꯤ ꯋꯥꯒ ꯋꯥꯕꯅꯦ, ꯀꯣꯐꯤꯁꯨ ꯊꯛꯄ ꯂꯣꯏꯁꯤꯜꯂꯛꯀꯗꯧꯔꯦ꯫ ꯂꯤꯟꯊꯣꯏꯁꯨ ꯊꯦꯡꯈꯤꯕ ꯇꯥꯔꯦ, ꯊꯛꯆꯤꯜꯂꯣꯅꯦ ꯅꯣꯏꯕꯥꯅꯤꯕꯣ꯫" "ꯆꯦ, ꯂꯤꯟꯊꯣꯏꯁꯦ ꯉꯁꯤꯗꯤ ꯑꯩꯈꯣꯏ ꯌꯨꯝꯗ ꯂꯩꯍꯜꯂꯁꯦ꯫" ꯂꯩꯁꯤ ꯏꯉꯛ ꯉꯛꯅ ꯂꯩꯅꯥꯗ ꯐꯜꯂꯞ ꯌꯦꯡꯂꯛꯏ, ꯊꯥꯖꯗꯕꯒꯤ ꯃꯑꯣꯡꯗ꯫ "ꯀꯔꯤꯕꯣ?" ꯂꯩꯅꯥ ꯅꯣꯛꯁꯤꯟꯅꯔꯒ, "ꯅꯣꯡ ꯅꯤꯅꯤ ꯂꯩꯍꯜꯂꯁꯦ ꯍꯥꯏꯕ ꯑꯩꯈꯣꯏꯗ꯫" ꯃꯆꯦꯅ ꯆꯩꯔꯛꯇꯕꯅꯤ ꯍꯥꯏꯅ ꯋꯥꯃꯥꯡ ꯌꯥꯜꯂꯒ ꯑꯣꯏꯅꯔꯞ ꯇꯧꯔꯒ ꯍꯥꯏꯖꯤꯜꯂꯛꯏ꯫ ꯂꯩꯅꯥꯁꯨ ꯒ꯭ꯌꯥꯟ ꯃꯦꯟ ꯇꯥꯗꯦ꯫ "ꯏꯃꯥꯗꯗꯤ ꯍꯥꯏꯈ꯭ꯔꯕꯣ?" "ꯍꯥꯏꯗ꯭ꯔꯤꯌꯦ, ꯆꯦꯅ ꯈꯔ ꯍꯥꯏꯕꯤꯌꯣꯕ꯫" "ꯑꯁ, ꯂꯨꯔꯤꯅꯦ ꯋꯥꯐꯝꯁꯦ꯫ ꯑꯩꯒꯤꯕꯨꯗꯤ ꯀꯩꯁꯨ ꯀꯥꯏꯗꯦ꯫ ꯏꯃꯥꯗꯤ ꯆꯠꯊꯣꯛ ꯈꯣꯠꯇꯣꯛꯄ, ꯂꯦꯛꯄ ꯈꯣꯠꯄꯁꯦ ꯅꯨꯃꯤꯠ ꯊꯕꯥꯟ ꯌꯥꯝ ꯌꯦꯡꯕꯅꯤ꯫ ꯉꯁꯤ ꯀꯌꯥꯅꯤ ꯄꯥꯟꯖꯥꯠꯅꯣ?" ꯂꯤꯟꯊꯣꯏꯁꯨ ꯃꯇꯣꯝꯇ ꯃꯄꯨꯛꯅꯤꯡꯗ ꯁꯣꯛꯏ꯫ ꯃꯌꯨꯝꯗ ꯍꯜꯂꯒ ꯃꯃꯥꯒ ꯑꯃꯨꯛ ꯂꯥꯟ ꯇꯧꯅꯔꯨꯅꯤ ꯈꯟꯕꯗ ꯍꯟꯅꯤꯡꯕ ꯐꯥꯎꯗ꯭ꯔꯕꯅꯤ꯫ ꯑꯃꯨꯛ ꯂꯦꯛꯄ ꯌꯥꯔꯣꯏ ꯍꯥꯏꯔꯛꯂꯗꯤ ꯀꯝꯗꯧꯕ ꯈꯟꯕꯗ ꯂꯩꯁꯤꯒ ꯇꯝꯄꯥꯛꯀꯗ ꯑꯣꯏꯅ ꯇꯣꯀꯥ ꯇꯣꯀꯤ ꯌꯥꯝ ꯊꯤ ꯍꯥꯏꯗꯨꯅ ꯁꯥꯎꯅꯤꯡꯂꯝꯃꯤ꯫ ꯂꯩꯁꯤꯅ, "ꯌꯨꯝꯗ ꯀꯩꯗꯧꯅꯕ ꯌꯥꯎꯒꯦ ꯏꯅꯥꯎꯕꯣ?" ꯂꯤꯟꯊꯣꯏ ꯅꯣꯛꯁꯤꯟꯅꯔꯒ, "ꯁꯨꯝ ꯇꯧꯗꯤꯌꯦ ꯆꯦ, ꯁꯨꯝ꯫" ꯋꯥꯗꯣ ꯃꯈꯥ ꯇꯥꯕ ꯉꯝꯗ꯭ꯔꯦ꯫ ꯂꯩꯅꯥꯗ ꯐꯂꯞ ꯌꯦꯡꯂꯛꯂꯒ ꯁꯨꯒꯠꯁꯜꯂꯛꯏ꯫ ꯂꯩꯅꯥꯁꯨ ꯍꯥꯏꯔꯤ ꯍꯥꯏꯕꯒꯤ ꯃꯇꯥꯒꯨꯝ ꯃꯆꯦꯅ ꯎꯗ꯭ꯔꯤꯉꯩꯗ ꯑꯅꯤꯗꯨ ꯅꯥꯔꯣꯜꯗ ꯏꯪꯒꯤꯠ ꯇꯧꯅꯩ꯫ ꯂꯩꯁꯤ ꯀꯦꯂꯦꯟꯗꯔ ꯑꯃ ꯐꯥꯛꯇꯣꯛꯂꯒ ꯀꯣꯏꯌꯦꯡ ꯌꯦꯡꯂꯝꯃꯤ꯫ "ꯍꯩꯃꯥ, ꯉꯁꯤꯗꯤ 29ꯅꯤ ꯄꯥꯜꯂꯤꯅꯦ꯫ ꯍꯌꯦꯡꯅ ꯁꯒꯣꯜꯁꯦꯟ, ꯍꯥꯡꯆꯤꯠꯁꯤꯅ ꯅꯣꯡꯃ ꯄꯥꯟꯕ꯫ ꯀꯝꯗꯧꯅꯤ ꯁꯤꯗꯤ? ꯏꯃꯥꯗꯁꯨ ꯍꯥꯏꯗ꯭ꯔꯦ꯫" ꯍꯥꯏꯔꯛꯂꯤꯕ ꯋꯥꯗꯨꯗ ꯐꯝꯂꯤꯕ ꯑꯅꯤꯗꯨꯁꯨ ꯕꯤꯠꯀ ꯄꯨꯡꯇꯦꯛ ꯍꯦꯛ ꯇꯦꯛꯏ꯫ ꯂꯤꯟꯊꯣꯏꯅ ꯐꯩꯖꯩ ꯌꯦꯡꯁꯤꯜꯂꯛꯄꯗ ꯂꯩꯅꯥꯁꯨ ꯀꯤꯔꯗꯨꯅ ꯃꯇꯤꯟ ꯈꯨꯠ ꯌꯣꯠꯊꯔꯒ ꯃꯆꯦꯒꯤ ꯅꯥꯛꯇ ꯑꯃꯨꯛꯀ ꯍꯦꯟꯅ ꯆꯪꯁꯤꯜꯂꯛꯂꯒ ꯊꯦꯝꯂꯛꯏ꯫ "ꯆꯦ, ꯁꯦꯕ, ꯑꯝꯇ ꯌꯥꯅꯕ ꯍꯥꯏꯅꯕꯤꯌꯣꯕ꯫ ꯀꯩꯁꯨ ꯌꯥꯝꯅ ꯀꯨꯏꯅ ꯂꯩꯔꯣꯏꯌꯦ꯫ ꯅꯨꯄꯥ ꯑꯝꯇꯁꯨ ꯌꯥꯎꯗꯕꯁꯤꯕꯨ ꯀꯅꯥꯝꯇ ꯆꯩꯅꯤꯡꯉꯥꯏ ꯂꯩꯇꯤꯌꯦ꯫ ꯑꯗꯨꯅ ꯑꯝꯇ ꯍꯥꯏꯕꯤꯌꯣꯕ ꯆꯦ, ꯄ꯭ꯂꯤꯖ꯫ ꯆꯦꯅ ꯍꯥꯏꯔꯗꯤ ꯃꯃꯥꯁꯨ ꯑꯗꯨꯝ ꯌꯥꯕꯅꯦꯕ꯫ ꯆꯦ ꯑꯝꯇ꯫" ꯉꯥꯡꯗꯨꯅ ꯅꯤꯡꯉꯥꯏ ꯁꯨꯔꯨ ꯁꯨꯔꯨ ꯇꯧꯁꯤꯜꯂꯛꯄꯗꯨꯗꯗꯤ ꯂꯩꯁꯤ ꯃꯀꯣꯛ ꯉꯥꯎꯏ꯫ ꯑꯃꯨꯛꯁꯨ ꯁꯥꯎꯅꯤꯡꯕꯗꯤ ꯂꯥꯏꯔꯗꯅ ꯅꯣꯛꯅꯤꯡꯂꯛꯏ꯫ "ꯍꯥꯏꯔꯒ ꯌꯦꯡꯂꯒꯦ, ꯉꯥꯛꯇ ꯐꯝꯂꯝꯃꯨ꯫ ꯑꯗꯣ ꯅꯨꯃꯤꯠ ꯊꯕꯥꯜꯁꯤꯁꯨ ꯌꯦꯡꯗꯕ ꯌꯥꯗꯕꯅꯤ꯫ ꯃꯃꯥꯁꯨ ꯏꯅꯥꯎ ꯂꯤꯟꯊꯣꯏꯕꯨ ꯀꯩꯒꯤ ꯂꯩꯍꯟꯅꯤꯡꯉꯣꯏꯗꯣꯏꯅꯣ? ꯑꯗꯨꯕꯨ ꯉꯁꯤꯁꯦ ꯅꯨꯃꯤꯠ ꯈꯔꯗꯤ ꯀꯜꯂꯤ, ꯍꯥꯏꯔꯒꯗꯤ ꯌꯦꯡꯂꯒꯦ꯫ ꯌꯥꯔꯛꯇ꯭ꯔꯒꯗꯤ ꯆꯤꯆꯦꯅ ꯅꯠꯇꯦꯀꯣ꯫" ꯂꯤꯟꯊꯣꯏꯁꯨ ꯀꯩꯁꯨ ꯍꯥꯏꯗꯦ, ꯅꯣꯛꯁꯤꯟꯅꯩ꯫ ꯑꯗꯨꯕꯨ ꯃꯄꯨꯛꯅꯤꯡꯗꯗꯤ ꯋꯥ ꯉꯥꯡꯕꯗ ꯀꯣꯆꯤ ꯌꯥꯝ ꯀꯣꯠꯂꯤ ꯍꯥꯏꯅ ꯂꯩꯁꯤ ꯆꯪꯈꯤꯕꯗꯨꯗ ꯍꯨꯔꯥꯟ ꯃꯤꯠꯌꯦꯡ ꯌꯦꯡꯂꯒ ꯅꯨꯡꯁꯤꯗꯅ ꯁꯣꯜꯍꯧꯏ꯫ "ꯍꯅꯨ ꯍꯟꯊꯤꯗꯧꯅ ꯅꯨꯃꯤꯠ ꯊꯕꯥꯜꯒꯁꯦ ꯌꯥꯝ ꯈꯪꯈ꯭ꯔ ꯄꯣꯠꯅꯤ꯫ ꯃꯃꯥꯁꯤꯁꯨ ꯑꯄꯣꯛꯄꯤ ꯃꯆꯥꯁꯤꯗꯅ ꯍꯦꯟꯅ ꯂꯨꯅ ꯇꯧꯕꯤꯒꯗ꯭ꯔꯥ ꯍꯥꯏꯔꯒ ꯄꯣꯛꯇꯕ ꯃꯆꯥꯁꯤꯗꯅ ꯍꯦꯟꯅ ꯂꯨꯅ ꯇꯧ ꯃꯥꯜꯂꯦ꯫ ꯑꯁꯤꯅꯕꯨ ꯍꯥꯏꯔꯗꯤ ꯍꯦꯛ ꯌꯥꯕ ꯑꯣꯏꯅ ꯇꯧꯔꯗꯅ ꯀꯩ ꯃꯃꯥ ꯃꯆꯥꯅꯣ ꯈꯪꯗꯦꯕ꯫" ꯍꯥꯟꯅꯗꯒꯤꯁꯨ ꯃꯆꯦꯅ ꯍꯥꯏꯔꯗꯤ ꯃꯃꯥꯗꯤ ꯑꯗꯨꯝ ꯌꯥꯔꯒ ꯂꯥꯛꯄꯅ ꯉꯁꯤꯁꯨ ꯌꯥꯔꯛꯂꯅꯤ ꯈꯟꯅ ꯂꯩꯅꯥꯗꯤ ꯍꯔꯥꯎꯖꯩ꯫ ꯂꯤꯟꯊꯣꯏꯗ ꯑꯣꯟꯁꯤꯜꯂꯛꯂꯒ, "ꯀꯩꯝ ꯋꯥꯔꯨꯅꯨ ꯏꯕꯦꯝꯃ, ꯅꯪꯅ ꯉꯁꯥꯏꯗꯩ ꯁꯨꯛꯇꯣꯛ ꯁꯨꯛꯆꯤꯟꯒ ꯌꯥꯝ ꯇꯧꯕꯗꯣ ꯁꯣꯏ ꯌꯥꯔꯛꯀꯅꯤ꯫" ꯂꯤꯟꯊꯣꯏ ꯐꯦꯠ ꯍꯥꯏꯗꯣꯛꯂꯒ, "ꯌꯥꯔꯦ ꯏꯕꯦꯝꯃ, ꯌꯥꯔꯛꯄꯒ ꯂꯥꯏꯔꯤ꯫ ꯅꯣꯏ ꯆꯦꯗ ꯑꯃꯨꯛ ꯍꯥꯏꯍꯟꯗ꯭ꯔꯁꯨ ꯅꯪ ꯀꯣꯛ ꯍꯥꯏꯔꯨꯕ ꯌꯥꯕꯁꯦ꯫ ꯈꯨꯠ ꯊꯥꯡ ꯌꯥꯝ ꯄꯥꯝꯃꯤ, ꯅꯪ ꯃꯁꯨ ꯃꯤ ꯑꯣꯏꯔꯣꯏ꯫" "ꯏꯁ, ꯅꯪ ꯈꯪꯕꯤꯔꯤꯕ?" "ꯍꯣ, ꯈꯪꯕꯤꯕꯩ ꯅꯠꯇꯤꯌꯦ, ꯅꯪ ꯃꯑꯣꯡꯁꯤꯗ ꯍꯥꯏꯔꯤꯕ꯫ ꯅꯪ ꯅꯃꯥ ꯅꯠꯇ꯭ꯔꯣ? ꯅꯪꯅ ꯍꯥꯏꯕꯗ ꯀꯩꯒꯤ ꯌꯥꯔꯣꯏꯗꯣꯏꯅꯣ?" "ꯑꯁ, ꯅꯪ ꯑꯗꯨ ꯋꯥꯗꯣ ꯁ꯭ꯋꯥꯏꯗ ꯍꯥꯏꯔꯛꯀꯅꯨꯀꯣ꯫ ꯏꯕꯥꯅꯤꯈꯛ ꯂꯩꯕ ꯀꯥꯟꯗ ꯍꯥꯏꯕꯅ ꯍꯥꯏꯕꯅꯤ, ꯁꯤꯗꯗꯤ ꯍꯥꯏꯔꯛꯀꯅꯨ꯫ ꯏꯃꯥ ꯍꯣꯏ, ꯏꯆꯦ ꯍꯣꯏ ꯇꯥꯔꯒ ꯅꯨꯡꯉꯥꯏꯇꯦ꯫ ꯑꯩꯈꯣꯏ ꯆꯦꯅ ꯍꯥꯏꯔꯗꯤ ꯃꯃꯥꯁꯨ ꯑꯗꯨꯝ ꯌꯥꯕꯅꯤ, ꯑꯗꯨꯒꯤ ꯌꯥꯔꯛꯅꯕ ꯍꯥꯏꯍꯟꯒꯦ ꯇꯧꯕ꯫" ꯂꯤꯟꯊꯣꯏ ꯁꯥꯎꯔꯤ ꯁꯥꯎꯔꯤ, "ꯌꯥꯔꯛꯅꯤ, ꯌꯥꯔꯛꯅꯤ꯫ ꯍꯦꯛ ꯌꯥꯔꯛꯇ꯭ꯔꯕ, ꯑꯩꯗꯤ ꯅꯣꯏꯗꯒ ꯃꯇꯨꯡ ꯃꯅꯥꯎ ꯁꯨꯛꯂꯥꯛ ꯍꯦꯛ ꯂꯥꯛꯆꯔꯣꯏ ꯍꯥꯏꯁꯤꯅꯤ꯫ ꯅꯣꯡ ꯐꯥꯗꯣꯛꯈꯛ ꯂꯦꯛꯀꯦ ꯍꯥꯏꯕꯁꯤꯗ ꯄꯨꯛ ꯌꯥꯝ ꯐꯠꯇ꯭ꯔꯗꯤ ꯏꯕꯥꯅꯤ ꯐ꯭ꯔꯦꯟꯁꯤꯞ ꯑꯣꯏꯔꯨꯕꯩ ꯀꯩ ꯀꯥꯟꯅꯕꯅꯣ? ꯑꯗꯨꯁꯨ ꯃꯇꯥꯡꯅ ꯌꯥꯗꯕꯒꯤ ꯂꯦꯛꯀꯦ ꯍꯥꯏꯕ꯫ ꯑꯩꯅꯗꯤ ꯅꯪꯅ ꯍꯥꯏꯕ ꯌꯥꯗꯕ ꯅꯣꯡꯃꯇ ꯌꯥꯎꯈꯤꯗꯕꯅꯤ꯫" ꯂꯩꯅꯥꯁꯨ ꯈꯨꯝꯐꯝ ꯈꯪꯗ꯭ꯔꯗꯨꯅ ꯊꯣꯛ ꯍꯦꯛ ꯈꯨꯝꯗꯣꯔꯛꯏ꯫ "ꯍꯣꯏꯕ, ꯑꯩꯈꯣꯏ ꯆꯦ ꯍꯥꯟꯅ ꯑꯝꯇ ꯊꯣꯛꯂꯛꯈꯤꯁꯅꯨ꯫ ꯌꯥꯗ꯭ꯔꯁꯨ ꯑꯩꯅ ꯅꯝꯗꯅ ꯂꯦꯛꯍꯟꯅꯤ꯫ ꯆꯤꯆꯦꯒꯤ ꯂꯨꯍꯣꯡꯕꯒ ꯄꯨꯡꯂꯣꯏ ꯂꯣꯏꯔꯒ ꯍꯦꯛ ꯍꯜꯂꯣ ꯌꯨꯝꯗ, ꯑꯗꯨꯅ ꯐꯔꯅꯤ ꯏꯕꯦꯝꯃ ꯅꯪ꯫" "ꯃꯃꯥꯅ ꯌꯥꯗ꯭ꯔꯁꯨ ꯑꯩꯅ ꯂꯦꯛꯍꯟꯅꯤ꯫ ꯑꯩꯒꯤꯁꯨ ꯌꯨꯝꯅꯤ ꯀꯩꯅꯣ꯫ ꯃꯈꯣꯏꯅ ꯍꯥꯏꯕ ꯑꯩ ꯑꯗꯨꯝ ꯌꯥꯔꯒ ꯂꯥꯛꯏ꯫ ꯉꯁꯤꯈꯛ ꯑꯩꯅ ꯍꯥꯏꯕꯗ ꯃꯈꯣꯏꯅ ꯌꯥꯗ꯭ꯔꯗꯤ ꯌꯥꯗ꯭ꯔꯕ ꯍꯥꯏꯗꯨꯅꯤ꯫" "ꯀꯩꯁꯨ ꯈꯜꯂꯨꯅꯨꯁꯦ, ꯅꯪ ꯂꯩꯅꯤꯡꯕ ꯃꯇꯝ ꯐꯥꯎ ꯂꯩꯔꯣ꯫ ꯑꯗꯣ ꯌꯨꯝꯒꯤ ꯏꯃꯥ ꯄꯥꯕꯨꯡꯍꯣꯏꯗꯨꯗꯤ ꯐꯖꯅ ꯍꯥꯏꯈꯣꯀꯣ꯫" "ꯍꯥꯏꯒꯦꯍꯦ, ꯅꯣꯏꯒꯤꯁꯤꯗ ꯀꯟꯐꯥꯔꯝ ꯇꯥꯈꯤꯁꯅꯨ꯫ ꯑꯩꯈꯣꯏꯒꯤꯗꯤ ꯀꯩꯝ ꯍꯥꯏꯔꯛꯑꯣꯏ ꯏꯕꯦꯝꯃ꯫ ꯑꯗꯨꯒꯤꯗꯤ ꯐꯈ꯭ꯔꯖꯥꯠꯅꯤ꯫ ꯑꯩꯈꯣꯏ ꯏꯃꯥꯒ ꯕꯕꯥꯒꯁꯦ ꯅꯣꯏꯗꯧꯅ ꯆꯒꯠ ꯆꯒꯠ ꯋꯥ ꯉꯥꯡꯗꯦ꯫ ꯅꯪꯁꯨ ꯅꯣꯡꯃ ꯑꯩꯈꯣꯏ ꯌꯨꯝꯗ ꯂꯦꯛꯍꯟꯗꯣꯏꯅꯤ꯫" "ꯑꯦ, ꯌꯥꯔꯦ ꯌꯥꯔꯦ, ꯂꯦꯛꯆꯔꯔꯣꯏ ꯑꯩ꯫" ꯂꯤꯟꯊꯣꯏ ꯀꯩꯁꯨ ꯈꯨꯝꯃꯛꯇ꯭ꯔꯦ꯫ ꯃꯕꯨꯛꯅꯤꯡꯗ ꯃꯍꯥꯛꯀꯤ ꯄꯨꯛ ꯐꯠꯇꯅ ꯈꯟꯕꯤꯗꯣ ꯑꯃꯨꯛ ꯍꯧꯈ꯭ꯔꯦ꯫ "ꯃꯤꯅ ꯅꯨꯡꯁꯤꯗꯅ ꯍꯥꯏꯔꯁꯨ ꯇꯨꯄꯠ ꯀꯛꯏꯅꯦ꯫ ꯐꯔꯦ ꯀꯩꯅꯣ, ꯂꯦꯛꯅꯤꯡꯗ꯭ꯔꯗꯤ ꯀꯦꯠꯂꯦ꯫" ꯁꯤ ꯍꯥꯏꯔꯒ ꯀꯩꯅꯣꯝꯃ ꯑꯃꯨꯛ ꯈꯪꯅꯤꯡ ꯅꯤꯡꯁꯤꯡꯂꯛꯇꯨꯅ ꯂꯩꯅꯥꯗ ꯐꯂꯞ ꯌꯦꯡꯂꯒ ꯍꯪꯂꯛꯏ, "ꯅꯣꯏ ꯆꯦꯒꯤ ꯂꯨꯍꯣꯡꯕꯗꯤ ꯀꯔꯝ ꯀꯥꯟꯗꯅꯣ? ꯍꯥꯏꯅꯕ ꯅꯨꯄꯥꯗꯨꯕꯨ ꯁꯣꯏꯗ꯭ꯔꯕꯣ?" "ꯁꯣꯏꯗ꯭ꯔꯦ꯫ ꯍꯌꯦꯡ ꯍꯪꯆꯤꯠꯇꯤ ꯅꯨꯃꯤꯠ ꯂꯦꯞꯅꯕ ꯂꯥꯛꯑꯅꯤ ꯍꯥꯏꯕꯅꯤ꯫" "ꯑꯣ꯫" ꯋꯥꯍꯩꯁꯤꯒ ꯍꯥꯏꯔꯒ ꯎꯁꯤꯠꯇꯕꯒꯤ ꯃꯑꯣꯡꯗ ꯑꯀꯣꯏꯕꯗꯣ ꯑꯃꯨꯛꯇꯪ ꯂꯨꯔꯛꯅꯅ ꯌꯦꯡꯂꯒ ꯆꯤꯝꯕꯥꯜ ꯆꯤꯡꯂꯞ ꯃꯣꯃꯣꯟ ꯅꯣꯛꯈꯤ꯫ ꯂꯩꯁꯤꯅ ꯂꯩꯅꯥꯒꯤ ꯃꯤꯆꯪ ꯆꯪꯗꯨꯅ ꯐꯅ ꯀꯟꯅ ꯍꯥꯏꯖꯔꯕꯁꯨ ꯍꯟꯗꯛꯀꯤ ꯃꯇꯥꯡꯁꯤꯃꯗꯤ ꯇꯝꯄꯥꯛꯅ ꯌꯥꯕ ꯀꯧꯕ ꯂꯩꯇ꯭ꯔꯦ꯫ ꯅꯨꯃꯤꯠ ꯐꯠꯇꯦ, ꯗꯣꯁꯥ ꯂꯥꯡꯕꯟ ꯇꯥꯔꯗꯤ ꯏꯃꯨꯡ ꯑꯅꯤꯃꯛ ꯑꯋꯥꯐꯝꯗ ꯇꯥꯔꯅꯤ ꯍꯥꯏꯅ ꯂꯤꯟꯊꯣꯏꯕꯨ ꯌꯥꯝ ꯊꯦꯡꯗ꯭ꯔꯤꯉꯩꯗ ꯃꯌꯨꯝ ꯊꯤꯜꯂꯨꯅꯕ ꯍꯥꯏꯔꯤ꯫ ꯂꯩꯁꯤ ꯇꯧꯐꯝ ꯈꯪꯂꯝꯗꯦ꯫ ꯃꯃꯥꯒꯤ ꯃꯆꯤꯡꯃꯛꯅꯦ, ꯃꯅꯥꯎꯅꯨꯄꯤꯒꯤ ꯅꯤꯡꯉꯥꯏ ꯆꯀ꯭ꯔꯤꯃꯛꯅꯦ, ꯆꯞ ꯍꯦꯛ ꯆꯥꯟꯅꯖꯕꯅꯤ꯫ ꯋꯥ ꯇꯥꯏꯗꯨꯒꯤ ꯃꯌꯥ ꯀꯥꯔ ꯂꯩꯍꯧꯕ ꯑꯅꯤꯗꯨꯒꯤ ꯃꯅꯥꯛ ꯆꯠꯂꯒ ꯀꯔꯤ ꯈꯨꯝꯃꯨꯅꯤ ꯈꯟꯕꯗ ꯃꯊꯥ ꯁꯥꯅ ꯊꯣꯛꯂꯛꯏ꯫ ꯂꯩꯅꯥꯒ ꯂꯤꯟꯊꯣꯏꯒꯁꯨ ꯃꯆꯦ ꯊꯣꯛꯂꯛꯄ ꯉꯥꯏꯔꯒ ꯂꯩꯔꯝꯃꯤ꯫ ꯂꯩꯁꯤꯅ ꯍꯦꯛ ꯊꯣꯔꯛꯄꯒ ꯂꯩꯅꯥ ꯄ꯭ꯔꯞ ꯄ꯭ꯔꯞ ꯆꯪꯁꯤꯜꯂꯛꯇꯨꯅ ꯍꯪꯂꯛꯏ, "ꯆꯦ, ꯏꯃꯥꯅ ꯌꯥꯔꯛꯑꯕ ꯅꯠꯇ꯭ꯔꯣ?" ꯂꯩꯁꯤ ꯁꯣꯔ ꯑꯁꯥꯡꯕ ꯑꯃ ꯍꯣꯟꯗꯣꯛꯂꯒ ꯂꯩꯅꯥꯗ ꯍꯥꯏꯐꯦꯠ ꯌꯦꯡꯂꯒ ꯑꯅꯤꯃꯛ ꯋꯥꯔꯧꯗꯅꯕ ꯊꯦꯝꯖꯤꯜꯂꯛꯏ꯫ "ꯉꯁꯤꯁꯦ ꯅꯨꯃꯤꯠ ꯐꯠꯇꯦ꯫ ꯅꯣꯡꯃ ꯐꯖꯅ ꯂꯥꯛꯑꯒ ꯂꯦꯛꯑꯣ ꯍꯥꯏꯔꯛꯑꯦ꯫ 29ꯅꯤꯁꯨ ꯄꯥꯟꯕꯅꯤꯅ ꯂꯤꯟꯊꯣꯏ ꯍꯣꯏꯔꯣꯝꯒꯤ ꯌꯨꯝꯒꯤ ꯏꯃꯥ ꯄꯥꯕꯨꯡꯅꯁꯨ ꯅꯨꯡꯉꯥꯏꯔꯣꯏ꯫ ꯑꯗꯨꯅ ꯅꯣꯡ ꯅꯤꯅꯤ ꯂꯩꯔꯒꯅꯦ ꯁꯣꯏꯗꯅ ꯂꯦꯛꯁꯦ, ꯁꯥꯎꯔꯅꯨ꯫ ꯂꯤꯟꯊꯣꯏ, ꯉꯁꯤꯒꯤꯗꯤ ꯃꯃꯥꯍꯣꯏ ꯇꯧꯔꯒ ꯑꯩꯈꯣꯏ ꯄꯨꯟꯅ ꯌꯨꯝꯗ ꯊꯤꯟꯕꯤꯔꯒꯦ꯫ ꯆꯤꯆꯦꯅ ꯍꯥꯏꯕ ꯌꯥꯕ ꯍꯥꯏꯅꯔꯕꯅꯤ꯫ ꯑꯍꯜꯅꯤꯅ ꯐꯠꯇ ꯅꯨꯡꯗ ꯑꯁꯣꯏ ꯑꯉꯥꯝ ꯌꯥꯎꯍꯟꯅꯤꯡꯗꯕꯒꯤ ꯇꯧꯔꯤꯅꯤ꯫ ꯋꯥꯔꯧꯕ꯭ꯔꯣ ꯏꯅꯥꯎꯕꯣ?" ꯋꯥꯍꯩꯗꯨꯗ ꯂꯤꯟꯊꯣꯏꯗꯨ ꯈꯪꯁꯥꯎ ꯁꯥꯎꯅꯤꯡꯂꯕꯅꯤ꯫ ꯑꯗꯨꯕꯨ ꯍꯧꯖꯤꯛ ꯃꯇꯥꯡ ꯆꯥꯗꯦ ꯈꯜꯂꯒ ꯋꯥꯈꯜ ꯐꯥꯊꯔꯛꯏ꯫ ꯄꯨꯛꯆꯦꯜ ꯄꯤꯛꯈ꯭ꯔꯕ ꯃꯥꯅ ꯃꯃꯣꯟꯒ ꯅꯣꯛꯁꯤꯟꯅꯔꯒ ꯏꯪꯊꯁꯟꯅꯗꯨꯅ ꯍꯥꯏꯔꯛꯏ, "ꯋꯥꯔꯧꯗꯤꯌꯦ ꯏꯆꯦ꯫ ꯀꯩꯒꯤ ꯋꯥꯔꯧꯗꯣꯏꯅꯣ? ꯏꯃꯥꯅ ꯍꯥꯏꯗꯨꯁꯨ ꯆꯨꯝꯃꯤ꯫ ꯀꯨꯃꯥꯄꯅꯤ ꯄꯥꯟꯕꯁꯦ ꯅꯨꯃꯤꯠ ꯌꯥꯝ ꯀꯜꯂꯦꯅ ꯂꯧꯅꯕꯅꯤ꯫ ꯑꯩꯁꯨ ꯈꯪꯍꯧꯗꯕꯗꯒꯤ ꯊꯕꯛ ꯑꯃ ꯆꯠꯂꯨꯕꯗ ꯊꯦꯡꯗꯣꯛꯈ꯭ꯔꯦ꯫ ꯑꯗꯨꯒꯤ ꯆꯪꯉꯛꯄꯅꯤ꯫ ꯌꯨꯝꯗ ꯍꯟꯕꯁꯨ ꯐꯔꯛ ꯇꯥꯗꯧ ꯃꯥꯟꯗꯅ ꯅꯣꯡ ꯐꯥꯗꯣꯛꯁꯤꯕꯨ ꯀꯥꯏꯗꯦ ꯈꯜꯂꯒ ꯂꯦꯛꯀꯦ ꯍꯥꯏꯔꯝꯕꯅꯤ꯫ ꯐꯠꯇ꯭ꯔꯗꯤ ꯀꯩ ꯎꯄꯥꯏ ꯂꯩ? ꯆꯠꯅꯕ ꯇꯧꯔꯒꯦ ꯆꯦ ꯑꯗꯨꯗꯤ꯫" ꯁꯤ ꯍꯥꯏꯔꯒ ꯂꯩꯁꯤ ꯑꯣꯏꯅ ꯋꯥ ꯃꯈꯥ ꯇꯥꯕ ꯅꯪꯗ꯭ꯔꯤꯉꯩ ꯐꯝꯂꯝꯕꯗꯒꯤ ꯐꯨꯛ ꯍꯧꯒꯠꯂꯛꯏ꯫ ꯂꯩꯁꯤꯒ ꯂꯩꯅꯥꯒꯁꯨ ꯏꯉꯛ ꯉꯛꯅ ꯂꯩꯁꯤꯅ, "ꯉꯥꯏꯈꯣ, ꯉꯥꯏꯈꯣ, ꯃꯇꯣꯝꯗ ꯆꯠꯄ ꯌꯥꯔꯣꯏ꯫ ꯅꯨꯃꯤꯠꯁꯨ ꯄꯨꯝꯃꯝ ꯃꯝꯃꯦ, ꯏꯃꯥꯒ ꯑꯩꯈꯣꯏ ꯊꯤꯟꯒꯦ꯫" ꯂꯤꯟꯊꯣꯏꯗꯨ ꯁꯥꯎꯔꯞ ꯇꯧꯅ, "ꯌꯥꯔꯦꯅꯦ ꯏꯆꯦ, ꯅꯨꯃꯤꯠ ꯇꯥꯕꯗ ꯉꯥꯏꯔꯤ, ꯄꯨꯡꯗꯤ ꯌꯥꯝ ꯉꯜꯂꯤ, ꯏꯇꯣꯝꯗ ꯑꯗꯨꯝ ꯆꯠꯆꯈ꯭ꯔꯒꯦ꯫" ꯃꯃꯥꯟꯅꯕꯤꯗꯨꯒꯤ ꯄꯨꯛꯆꯦꯜ ꯆꯞ ꯆꯥꯅ ꯈꯪꯕ ꯂꯩꯅꯥꯗꯤ ꯂꯩꯕ ꯌꯥꯁꯤꯜꯂꯛꯇ꯭ꯔꯗꯨꯅ ꯃꯆꯦꯒꯤ ꯋꯥꯗꯨꯗ ꯉꯁꯤꯗꯤ ꯌꯩꯊꯠꯂꯒ ꯍꯥꯏꯔꯛꯏ, "ꯀꯩꯅꯣ ꯆꯦ? ꯏꯃꯥꯟꯅꯕꯤꯁꯤ ꯅꯪ ꯅꯣꯡꯃꯇꯪ ꯂꯩꯒꯦ ꯍꯥꯏꯕꯁꯤꯗ ꯆꯦꯒ ꯏꯃꯥꯒꯅ ꯀꯪꯌꯦꯠ ꯌꯦꯠꯂꯤꯁꯤꯕꯣ? ꯅꯨꯃꯤꯠ ꯐꯩ ꯐꯠꯇꯦ ꯀꯥꯏꯅ꯫ ꯊꯥꯏꯅꯒꯤ ꯃꯇꯝꯗꯣ ꯍꯧꯖꯤꯛꯇꯤ ꯅꯠꯇ꯭ꯔꯕꯅꯤ꯫ ꯃꯥꯅ ꯃꯥꯅ ꯑꯄꯥꯝꯕ ꯇꯧꯅꯤꯡꯕꯗ ꯇꯧꯅꯔ ꯃꯇꯝꯁꯤꯗ ꯀꯩꯒꯤ ꯅꯨꯃꯤꯠ ꯐꯠꯇꯕꯅꯣ? ꯑꯗꯨꯒꯨꯝꯕ ꯑꯝꯇ ꯂꯩꯇꯦ ꯆꯣ꯫ ꯈꯪꯗꯦ ꯑꯩꯈꯣꯏꯗꯤ, ꯂꯤꯟꯊꯣꯏ ꯉꯁꯤꯗꯤ ꯁꯨꯡꯆꯠ ꯆꯠꯍꯜꯂꯔꯣꯏ꯫ ꯑꯩꯅ ꯂꯩꯍꯟꯅꯤ ꯍꯥꯏꯈ꯭ꯔꯕꯅꯤ꯫ ꯑꯩꯁꯨ ꯍꯥꯏꯗꯣꯛꯈꯤꯕ ꯋꯥ ꯉꯥꯛꯀꯅꯤꯅ꯫ ꯆꯦꯅ ꯏꯃꯥꯕꯨꯁꯨ ꯁꯥꯎꯗꯅꯕ ꯈꯔ ꯊꯦꯝꯕꯤꯌꯨ꯫ ꯆꯪꯉꯦ ꯑꯩꯈꯣꯏ꯫" ꯄꯦꯗ꯭ꯔꯣꯡ ꯄꯦꯗ꯭ꯔꯣꯡ ꯉꯥꯡꯉꯝꯃꯒ ꯂꯤꯟꯊꯣꯏꯒꯤ ꯈꯨꯗꯥꯡ ꯇꯥ ꯄꯥꯏꯔꯒ ꯃꯆꯦꯒꯤ ꯃꯃꯥꯡꯗꯒꯤ ꯐꯦꯠ ꯍꯥꯏꯗꯣꯛꯇꯨꯅ ꯃꯥꯒꯤ ꯀꯥ ꯇꯝꯅ ꯆꯪꯈꯤ꯫ ꯂꯤꯟꯊꯣꯏꯁꯨ ꯂꯩꯁꯤꯗ ꯑꯃꯨꯛꯇꯪ ꯎꯁꯤꯠꯇꯅ ꯌꯦꯡꯂꯝꯂꯒ ꯄꯨꯟꯅ ꯆꯪꯃꯤꯟꯅꯈꯤꯔꯝꯃꯤ꯫ ꯂꯩꯁꯤ ꯇꯧꯐꯝ ꯈꯪꯗꯅ ꯁꯦꯀꯦꯟ ꯈꯔ ꯌꯦꯡꯉꯝꯃꯒ ꯊꯪꯅꯕ ꯃꯤꯀꯨꯞꯇ ꯆꯥꯏꯔꯤꯕ ꯄ꯭ꯂꯦꯠ ꯀꯞꯁꯤꯡꯗꯨ ꯂꯣꯏꯅ ꯂꯣꯏꯁꯤꯜꯂꯒ ꯆꯥꯛꯈꯨꯝꯗ ꯆꯪꯂꯛꯏ꯫ ꯇꯝꯄꯥꯛꯅ, "ꯕꯦꯝꯃ, ꯑꯦꯟꯁꯥꯡꯁꯨ ꯂꯣꯏꯁꯤꯜꯂꯛꯑꯦ꯫ ꯒ꯭ꯌꯥꯁꯁꯦ ꯑꯃꯨꯛꯇ ꯃꯨꯊꯠꯂꯝꯃꯒꯦ꯫ ꯅꯅꯥꯎ ꯂꯤꯟꯊꯣꯏꯗꯣ ꯊꯦꯡꯈꯤꯕ ꯇꯥꯔꯦ꯫ ꯒꯥꯔꯤ ꯑꯃ ꯔꯤꯖꯥꯔꯚ ꯇꯧꯔꯒꯅꯦ ꯊꯤꯟꯕꯤꯔꯨꯔꯁꯤ꯫ ꯑꯗꯨ ꯅꯠꯇ꯭ꯔꯕꯗꯤ ꯅꯨꯃꯤꯗꯥꯡꯁꯤꯗ ꯅꯨꯄꯤ ꯃꯆꯥꯒ ꯑꯣꯏꯔꯦ, ꯃꯇꯣꯝꯇ ꯊꯥꯗꯣꯛꯈꯤꯕ ꯅꯨꯡꯉꯥꯏꯇ꯭ꯔꯦ꯫" ꯂꯩꯁꯤ ꯋꯥ ꯉꯥꯡꯗꯦ꯫ ꯇꯞꯂꯕ ꯁꯨꯟ ꯑꯗꯣꯝꯗ ꯆꯪꯂꯒ ꯀꯣꯜꯂꯤꯛꯁꯤꯡꯗꯣ ꯊꯅꯝꯂꯤ꯫ "ꯍꯩꯃꯥ, ꯊꯦꯡꯉꯅꯤꯅꯦ ꯅꯪꯕꯣ꯫ ꯀꯣꯟꯗꯣ ꯍꯜꯂꯛꯂꯒ ꯐꯦꯡꯂꯣ꯫ ꯆꯥꯛ ꯆꯥꯕꯒ ꯀꯩꯒ ꯅꯅꯥꯎꯒ ꯄꯨꯟꯅ꯫ ꯂꯥꯛꯑꯣ, ꯂꯥꯛꯑꯣ, ꯆꯠꯅꯕ ꯇꯧꯔꯁꯤ꯫ ꯐꯤꯔꯣꯜꯒ ꯍꯣꯡꯈꯤꯗꯣꯏꯔꯣ? ꯏꯃꯥꯗꯤ ꯐꯤ ꯑꯃ ꯏꯟꯁꯤꯜꯂꯒ ꯂꯣꯏꯔꯕꯅꯤ꯫ ꯃꯕꯥꯅꯤꯗꯤ ꯃꯄꯥꯟꯗ ꯂꯩꯍꯧꯔꯤꯕ꯭ꯔꯣ?" ꯂꯩꯁꯤ ꯈꯨꯝꯐꯝ ꯈꯪꯗꯦ, ꯃꯃꯥꯗ ꯀꯤꯔꯞ ꯇꯧꯅ ꯌꯦꯡꯂꯒ ꯍꯥꯏꯔꯛꯏ, "ꯏꯃꯥ, ꯉꯁꯤꯁꯤꯕꯨ ꯅꯨꯃꯤꯠ ꯀꯌꯥꯝ ꯐꯠꯇ꯭ꯔꯒꯦ? ꯂꯩꯅꯥ ꯃꯕꯥꯅꯤꯗꯤ ꯂꯦꯛꯇꯣꯔꯕꯅꯤꯅ ꯍꯔꯥꯎꯅ ꯂꯩꯍꯧꯔꯦ꯫ ꯑꯉꯥꯡ ꯑꯅꯤꯁꯤꯒꯤ ꯃꯇꯧ ꯎꯕꯗ ꯑꯩꯁꯨ ꯍꯥꯏꯕ ꯉꯝꯗ꯭ꯔꯦ꯫ ꯌꯥꯔꯒꯗꯤ ꯉꯁꯤꯇꯪ ꯂꯦꯛꯆꯔꯁꯅꯨꯕ ꯏꯃꯥ꯫" ꯇꯝꯄꯥꯛ ꯃꯆꯥꯒꯤ ꯋꯥꯍꯩꯗꯨꯗ ꯁꯛꯐꯝ ꯈꯪꯍꯟ ꯍꯟꯖꯤꯜꯂꯤ, ꯑꯗꯨꯒ ꯇꯨꯕꯠ ꯀꯛꯇꯨꯅ ꯍꯥꯏꯔꯛꯏ, "ꯐꯠꯇꯦꯅꯦ ꯏꯕꯦꯝꯃ, 29ꯅꯤ ꯄꯥꯟꯕ ꯍꯥꯏꯕꯁꯦ ꯃꯩꯇꯩ ꯑꯩꯈꯣꯏꯒꯤꯗꯤ ꯈ꯭ꯋꯥꯏꯗꯒꯤ ꯂꯨꯕ ꯃꯍꯤ ꯃꯌꯥꯏ ꯀꯟꯕ ꯅꯨꯃꯤꯠꯅꯤꯅꯦ꯫ ꯑꯗꯨꯅ ꯃꯁꯤꯗ ꯑꯐ ꯅꯨꯡꯉꯥꯏꯒꯤ ꯊꯕꯛꯁꯨ ꯀꯌꯥ ꯇꯧꯅꯗꯦ꯫ ꯏꯃꯥꯅ ꯍꯥꯏꯔꯤꯕꯁꯦ ꯃꯈꯣꯏꯕꯨ ꯐꯍꯟꯅꯤꯡꯕꯒꯤꯅꯤꯅꯦ꯫ ꯑꯉꯥꯡꯅꯤꯅ ꯋꯥꯈꯜ ꯇꯥꯗ ꯇꯧꯔꯤꯅꯤ꯫ ꯏꯃꯥ ꯍꯥꯏꯒꯦ ꯂꯥꯛꯑꯣ꯫ ꯆꯠꯅꯕ ꯌꯥꯔꯣꯏꯗꯕ ꯊꯕꯛꯇ ꯃꯈꯣꯏꯅ ꯀꯥ ꯍꯦꯟꯕ ꯌꯥꯄꯣꯠꯇꯦ꯫ ꯗꯣꯁꯥ ꯂꯥꯡꯕꯟ ꯇꯥꯔꯛꯂꯕꯗꯤ ꯑꯩꯅꯒ ꯄꯥꯝꯕꯣ ꯃꯊꯣꯡ ꯃꯔꯝ ꯈꯪꯗꯅ ꯆꯣꯡꯕꯅꯤ꯫ ꯏꯃꯨꯡꯁꯤꯗ ꯈꯨꯗꯣꯡꯊꯤꯕ ꯐꯠꯇ ꯅꯨꯡꯗ ꯇꯥꯍꯟꯅꯤꯡꯗꯦꯅꯦ꯫ ꯑꯩꯈꯣꯏꯒꯤꯇꯁꯨ ꯅꯠꯇꯦ, ꯏꯆꯥ ꯂꯤꯟꯊꯣꯏ ꯍꯣꯏꯒꯤꯁꯨꯅꯤ꯫ ꯈꯟꯗꯕ ꯌꯥꯗꯕ ꯋꯥꯈꯜꯅꯤꯅꯦ꯫ ꯆꯠꯂꯨ ꯃꯥꯡ ꯊꯥꯎ꯫" ꯃꯃꯥꯅ ꯍꯥꯏꯗꯨꯅ ꯂꯩꯁꯤ ꯇꯞꯂꯤ ꯇꯞꯂꯤ ꯃꯃꯥꯒꯤ ꯃꯥꯡ ꯊꯥꯔꯒ ꯂꯩꯅꯥꯒꯤ ꯀꯥꯗ ꯂꯥꯛꯏ꯫ ꯑꯗꯨꯕꯨ ꯀꯥꯗꯨꯗꯤ ꯃꯅꯨꯡꯗꯒꯤ ꯊꯣꯡ ꯂꯣꯟꯁꯤꯜꯂ ꯂꯩꯔꯝꯃꯤ꯫ ꯂꯩꯁꯤ ꯇꯞꯂꯞꯅ ꯊꯣꯡ ꯊꯤꯟꯗꯨꯅ ꯀꯧꯔꯛꯏ, "ꯅꯥꯎ! ꯅꯥꯎ! ꯊꯣꯡꯁꯦ ꯑꯝꯇ ꯍꯥꯡꯉꯣ꯫ ꯏꯃꯥꯅ ꯀꯩꯅꯣꯝꯇ ꯍꯥꯏꯒꯦ ꯍꯥꯏꯔꯤꯌꯦ꯫" ꯂꯩꯅꯥ ꯃꯅꯨꯡꯗꯒꯤ ꯁꯥꯎꯔꯪꯅꯅ ꯈꯨꯝꯃꯛꯏ, "ꯌꯥꯔꯦ, ꯅꯣꯏꯅ ꯍꯥꯏꯗꯣꯏ ꯋꯥꯗꯣ ꯑꯩ ꯂꯣꯏ ꯈꯪꯖꯔꯦ꯫ ꯉꯁꯤꯈꯛ ꯑꯩꯅ ꯍꯔꯥꯎ ꯍꯔꯥꯎ ꯍꯥꯏꯕꯁꯤꯗ ꯌꯥꯕꯤꯗꯕ ꯅꯠꯇ꯭ꯔꯣ? ꯂꯤꯟꯊꯣꯏ ꯃꯃꯥꯡꯁꯤꯗ ꯑꯩꯕꯨ ꯏꯀꯥꯏꯕ ꯄꯤꯕ?" ꯋꯥꯍꯩꯗꯨꯗ ꯇꯝꯄꯥꯛꯅ ꯑꯃꯨꯛ ꯇꯥꯕꯣꯛꯂꯒ ꯈꯨꯝꯃꯛꯏ, "ꯍꯩ, ꯊꯣꯡꯁꯦ ꯑꯃꯨꯛꯇ ꯍꯥꯡꯉꯣ ꯊꯨꯅ꯫ ꯄꯨꯡꯁꯦ ꯊꯦꯡꯗ꯭ꯔꯤꯉꯩꯗ ꯏꯆꯥ ꯂꯤꯟꯊꯣꯏꯗꯣ ꯃꯌꯨꯝꯗ ꯊꯤꯟꯕꯤꯅꯕ ꯇꯧꯁꯤ꯫ ꯍꯦꯛ ꯂꯦꯛꯍꯟꯅꯤꯡꯗꯕꯒꯤ ꯅꯠꯇꯦꯅꯦ ꯍꯦ꯫ ꯅꯣꯡꯃ ꯅꯨꯃꯤꯠ ꯑꯐꯕ ꯑꯃꯗ ꯑꯩꯈꯣꯏ ꯄꯨꯂꯞ ꯆꯠꯂꯒ ꯑꯃꯨꯛ ꯂꯧꯔꯨꯔꯒ ꯂꯦꯛꯅꯁꯤꯅꯦ꯫ ꯉꯁꯤꯒꯤꯗꯤ ꯐꯠꯇꯦ ꯍꯥꯏꯔꯗꯤ ꯀꯣꯛ ꯌꯥꯎ꯫ ꯏꯃꯥꯅ ꯋꯥ ꯃꯈꯥ ꯇꯥꯔꯛꯇ꯭ꯔꯤꯉꯩꯗ ꯊꯣꯡꯁꯦ ꯄ꯭ꯔꯞ ꯄ꯭ꯔꯞ ꯍꯥꯡꯉꯨ꯫" ꯂꯩꯅꯥꯁꯨ ꯃꯅꯨꯡꯗꯒꯤ ꯑꯅꯝ ꯀꯟꯁꯤꯜꯂꯛꯏ꯫ "ꯍꯥꯡꯉꯣꯏ, ꯁꯨꯡꯍꯥꯡ ꯍꯥꯡꯉꯣꯏ꯫ ꯑꯩꯅ ꯍꯥꯡꯉꯣꯏ ꯍꯥꯏꯔꯗꯤ ꯍꯥꯡꯉꯔꯣꯏꯗꯕꯅꯤ꯫ ꯑꯩꯅ ꯍꯥꯏꯕ ꯋꯥ ꯅꯣꯡꯇ ꯌꯥꯕꯤꯗ꯭ꯔꯤꯁꯦ ꯀꯩꯒꯤꯅꯣ? ꯑꯩꯈꯣꯏ ꯆꯦꯅ ꯍꯥꯏꯔꯗꯤ ꯂꯣꯏ ꯌꯥꯅꯤꯅꯦ꯫" ꯅꯣꯡꯇ ꯁꯪꯒꯠꯂ ꯋꯥ ꯉꯥꯡꯗꯕ ꯃꯆꯥꯅ ꯉꯁꯤ ꯊꯥꯖꯗꯅ ꯁꯪꯒꯠꯂꯛꯄꯗꯨꯗꯗꯤ ꯇꯝꯄꯥꯛꯁꯨ ꯁꯥꯎꯅꯤꯡꯂꯛꯏ, ꯃꯆꯥꯅ ꯍꯥꯏꯔꯤꯗꯨꯒꯤ ꯑꯣꯟꯅ ꯇꯩꯅꯕꯗ꯫ "ꯇꯁꯦꯡꯅ ꯅꯪ ꯍꯥꯡꯉꯔꯣꯏꯗ꯭ꯔꯣ?" "ꯍꯥꯡꯉꯔꯣꯏꯌꯦ, ꯁꯨꯛꯍꯥꯡ ꯍꯥꯡꯉꯔꯣꯏ꯫ ꯁꯤꯔꯁꯨ ꯍꯥꯡꯉꯔꯣꯏ ꯑꯩꯅ꯫" ꯂꯩꯅꯥꯅ ꯄꯥꯈꯠꯅ, "ꯅꯥꯎ, ꯀꯩꯅꯣ ꯅꯪ ꯍꯥꯏꯗꯨꯕꯣ? ꯏꯃꯥꯅ ꯍꯥꯏꯁꯦ ꯅꯣꯏꯒꯤ ꯐꯅꯕꯅꯤ꯫ ꯂꯤꯟꯊꯣꯏ, ꯊꯣꯡꯁꯦ ꯑꯝꯇ ꯍꯥꯡꯉꯣ, ꯆꯤꯆꯦ ꯋꯥ ꯐꯖꯅ ꯍꯥꯏꯒꯦ꯫" ꯂꯤꯟꯊꯣꯏꯁꯨ ꯍꯥꯡꯒꯦ ꯍꯥꯏꯅ ꯍꯥꯏꯐꯦꯠ ꯇꯧꯁꯤꯟꯅꯩ꯫ ꯑꯗꯨꯗ ꯂꯩꯅꯥꯅ ꯃꯅꯤꯡꯂꯣꯝꯗꯒꯤ ꯂꯥꯎꯍꯜꯂꯛꯂꯒ, "ꯌꯥꯝ ꯍꯥꯡꯅꯤꯡꯕ꯭ꯔꯣ ꯅꯪ? ꯑꯩꯅ ꯁꯤꯔꯅꯤ ꯍꯥꯏꯕꯁꯤꯗ ꯅꯪꯁꯨ ꯌꯥꯎꯅ ꯀꯤꯔꯕꯣ? ꯍꯦꯛ ꯍꯥꯡꯕꯗ ꯑꯩꯅ ꯀꯩꯗꯧꯒꯦ ꯌꯦꯡꯉꯨ꯫ ꯅꯨꯃꯤꯠ ꯆꯨꯞꯄꯒꯤ ꯑꯩ ꯃꯈꯣꯏꯅ ꯍꯥꯏꯕꯗꯣ ꯌꯥꯗꯨꯅ ꯂꯥꯛꯈꯤꯕꯅꯤ꯫ ꯑꯗꯨꯒ ꯉꯁꯤꯈꯛ ꯑꯩꯅ ꯍꯥꯏꯕꯁꯤꯗ ꯌꯥꯗ꯭ꯔꯕꯅꯤꯅ ꯑꯩꯒꯤꯁꯨ ꯌꯨꯝꯅꯦ꯫ ꯇꯧꯅꯤꯡ ꯀꯨꯁꯤ ꯇꯧꯕꯗ ꯀꯅꯥꯝꯇꯅ ꯊꯤꯡꯕꯒꯤ ꯔꯥꯏꯠ ꯂꯩꯇꯦ꯫ ꯏꯄꯥꯅ ꯁꯥꯕꯤꯔꯝꯕ ꯌꯨꯝ ꯅꯣꯏꯒꯤ ꯈꯛ ꯌꯨꯝ ꯅꯠꯇꯦ꯫ ꯅꯣꯏꯅ ꯇꯤꯀꯤ ꯍꯣꯠꯂꯒ ꯆꯠꯄ ꯁꯟꯗꯣ ꯉꯁꯤꯗꯒꯤ ꯅꯠꯇ꯭ꯔꯦ꯫ ꯑꯩꯁꯨ ꯏꯅꯤꯡ ꯇꯝꯕ ꯄꯥꯝꯃꯤ, ꯅꯨꯡꯉꯥꯏꯅ ꯍꯤꯡꯅꯤꯡꯉꯦ꯫" ꯄꯤꯡ ꯂꯥꯎꯈ꯭ꯔꯕ ꯇꯝꯄꯥꯛꯇꯨ ꯐꯥꯊꯕ ꯉꯝꯂꯛꯇ꯭ꯔꯗꯅ ꯂꯣꯟꯁꯤꯜꯂꯝꯕ ꯊꯣꯡꯗꯨ ꯑꯃꯨꯛꯇꯪ ꯍꯥꯡꯂꯕꯗꯤ ꯈꯟꯅ ꯃꯈꯨꯠꯅ ꯍꯦꯟꯅ ꯀꯟꯅ ꯗꯣꯡ ꯗꯣꯡ ꯊꯤꯡꯖꯤꯜꯂꯛꯏ꯫ ꯋꯥꯗꯤ ꯉꯥꯡꯂꯝꯗꯦ, ꯑꯁꯥꯎꯕꯒꯤ ꯃꯑꯣꯡ ꯇꯥꯛꯂꯛꯄꯅꯤ꯫ ꯃꯅꯨꯡꯗ ꯂꯩꯔꯤꯕ ꯂꯤꯟꯊꯣꯏꯗꯤ ꯀꯩꯁꯨ ꯊꯧꯁꯥꯕꯤꯗꯦ꯫ ꯑꯁꯤꯒꯨꯝꯕ ꯈꯠꯅ ꯆꯩꯅꯕꯒꯤ ꯊꯧꯔꯝꯁꯤ ꯃꯥꯒꯤꯗꯤ ꯅꯨꯡꯇꯤꯒꯤ ꯊꯦꯡꯅꯗꯨꯅ ꯂꯥꯛꯂꯕꯅꯤ꯫ ꯑꯗꯨꯅ ꯏꯅꯧ ꯅꯧꯕ ꯑꯣꯏꯅ ꯊꯣꯛꯇ꯭ꯔꯦ꯫ ꯀꯟꯅ ꯊꯤꯡꯖꯤꯜꯂꯛꯂꯤꯕ ꯊꯣꯡ ꯃꯈꯣꯜꯗꯨ ꯑꯣꯏꯅ ꯇꯥꯅꯤꯡꯗꯅꯃꯛ ꯃꯅꯥꯀꯣꯡ ꯍꯣꯠꯂ ꯂꯩꯔꯝꯃꯤ꯫ ꯑꯗꯨꯕꯨ ꯂꯩꯅꯥꯗꯤ ꯃꯆꯤꯟꯅ ꯉꯥꯏꯍꯥꯛ ꯁꯥꯎꯅꯤꯡꯕꯒꯤ ꯄꯉꯥꯡ ꯉꯥꯡꯖꯔꯁꯨ, ꯊꯪꯅꯕ ꯃꯤꯀꯨꯞꯇ ꯃꯃꯥꯅ ꯍꯦꯛ ꯊꯣꯡꯁꯦ ꯍꯥꯡꯂꯒ ꯆꯪꯂꯛꯄ ꯃꯤꯀꯨꯞꯇ ꯀꯔꯤ ꯑꯣꯏꯅꯤ ꯈꯟꯕꯗ ꯁꯥꯊꯤꯅ ꯄꯥꯈꯠꯄ ꯐꯥꯎꯔꯦ꯫ ꯃꯃꯥꯅ ꯉꯥꯡꯂꯛꯂꯕꯁꯨ ꯃꯈꯥ ꯇꯥꯅ ꯆꯤꯟ ꯈꯨꯝꯗꯅ ꯂꯤꯟꯊꯣꯏꯒꯤ ꯃꯅꯥꯛꯇ ꯆꯪꯁꯤꯜꯂꯒ ꯈꯥꯡꯉꯝꯃꯤ꯫ ꯏꯀꯥꯏꯕꯒꯤ ꯁꯤꯡꯂꯤ ꯇꯠꯈ꯭ꯔꯕ ꯅꯨꯄꯤꯗꯨꯗꯤ ꯃꯃꯥ ꯃꯆꯥ ꯑꯗꯨꯛ ꯊꯤꯅ ꯂꯥꯎꯅꯔꯤꯕꯗꯨꯒꯤ ꯃꯔꯝꯗ ꯃꯅꯥꯗ ꯍꯥꯞꯄꯤꯕ ꯅꯠꯇꯦ꯫ ꯃꯃꯥꯟꯅꯕꯤꯅꯤ ꯍꯥꯏꯗꯨꯅ ꯈꯖꯤꯛꯇ ꯐꯥꯎꯁꯨ ꯈꯟꯖꯤꯟꯕꯤꯔꯝꯗꯦ, ꯈꯥꯝꯖꯤꯟꯕꯤꯔꯝꯗꯦ꯫ ꯑꯐꯕ ꯍꯥꯏꯕꯤꯕꯒꯤ ꯃꯍꯨꯠꯇ ꯍꯦꯟꯅ ꯑꯗꯨꯝ ꯍꯨ ꯀꯥꯝꯁꯤꯜꯂꯕꯅꯤ꯫ ꯀꯔꯤ ꯋꯥꯈꯜꯕꯨ ꯆꯦꯟꯕꯅꯣ? ꯃꯤꯒꯤ ꯃꯃꯥ ꯃꯆꯥ ꯑꯁꯨꯛ ꯊꯤꯅ ꯈꯠꯅꯍꯜꯂꯒ ꯃꯍꯥꯛꯅ ꯅꯨꯡꯉꯥꯏꯔꯤꯕꯁꯤꯅ ꯀꯔꯤ? ꯇꯣꯡꯖꯕꯕꯨ ꯂꯩꯔꯤꯕ꯭ꯔꯥ? ꯑꯀꯥꯏꯕꯕꯨ ꯂꯩꯔꯤꯕ꯭ꯔꯥ? ꯃꯅꯥꯀꯣꯡ ꯍꯣꯠꯄ ꯂꯣꯏꯔꯛꯄꯗ ꯇꯝꯄꯥꯛꯀ ꯂꯩꯁꯤꯒꯁꯨ ꯀꯩ ꯍꯥꯏꯅꯔꯕꯅꯣ ꯈꯪꯗꯦ, ꯊꯣꯡ ꯊꯤꯟꯕ ꯂꯦꯞꯈ꯭ꯔꯦ꯫ ꯂꯩꯅꯥꯗꯤ ꯇꯨꯃꯤꯟ ꯃꯆꯤꯟ ꯈꯨꯝꯗꯣꯛꯂꯨꯔꯒ ꯍꯧꯖꯤꯛꯇꯗ ꯈꯖꯤꯛꯇ ꯅꯨꯡꯉꯥꯏꯇꯕ ꯐꯥꯎꯔꯛꯏ꯫ ꯃꯃꯥꯒꯤ ꯃꯒꯨꯟ ꯆꯞ ꯆꯥꯅ ꯈꯪꯕ ꯃꯆꯥꯅꯤ꯫ ꯃꯃꯥꯅ ꯀꯔꯤ ꯍꯥꯏꯔꯛꯀꯗꯒꯦ ꯈꯜꯂꯤꯉꯩ ꯇꯝꯄꯥꯛꯇꯨ ꯑꯁꯥꯎꯕ ꯑꯃꯒ ꯂꯣꯏꯅꯅ ꯃꯆꯥꯗ ꯋꯥꯔꯧꯅ ꯍꯥꯏꯔꯛꯏ, "ꯐꯔꯦ, ꯅꯪ ꯊꯣꯡꯁꯦ ꯍꯥꯡꯉꯔꯣꯏꯗꯕ ꯅꯠꯇ꯭ꯔꯣ? ꯌꯥꯔꯦ, ꯍꯥꯡꯒꯅꯨ꯫ ꯑꯗꯨꯕꯨ ꯃꯁꯤꯃꯁꯨ ꯈꯪꯖꯤꯜꯂꯨ, ꯑꯩꯅ ꯋꯥ ꯑꯅꯤꯔꯛ ꯍꯟꯅ ꯉꯥꯡꯉꯣꯏ, ꯉꯥꯡꯅꯕꯁꯨ ꯍꯣꯠꯅꯔꯛꯀꯅꯨ꯫ ꯅꯃꯥ ꯑꯩꯅ ꯐꯠꯇꯦ ꯍꯥꯏꯔꯤꯕ ꯑꯁꯤ ꯐꯥꯎꯕ ꯅꯅꯥꯗꯣ ꯇꯥꯗꯕ ꯃꯈꯩ ꯑꯩꯒꯤ ꯆꯤꯟꯊꯛꯇ ꯍꯟꯖꯤꯟ ꯍꯟꯖꯤꯟ ꯈꯨꯝꯃꯒ ꯋꯥ ꯉꯥꯡ ꯁꯛꯄ ꯂꯧꯗ꯭ꯔꯕꯅꯤꯅ, ꯃꯇꯨꯡ ꯇꯥꯔꯛꯄ ꯅꯪꯒꯤ ꯅꯐꯝꯗ ꯅꯃꯥ ꯑꯩꯒꯤ ꯗꯔꯀꯥꯔ ꯂꯩꯇꯦ ꯍꯥꯏꯅ ꯈꯜꯂꯁꯨ ꯌꯥꯔꯦ꯫ ꯅꯪꯒꯤ ꯑꯄꯥꯝꯕ ꯑꯅꯤꯡꯕ ꯇꯧꯕꯗ ꯑꯩꯅꯁꯨ ꯉꯁꯤꯗꯒꯤ ꯌꯦꯠꯂꯣꯏ꯫ ꯌꯨꯝꯁꯦ ꯅꯄꯥꯅ ꯁꯥꯔꯝꯕꯅꯤ, ꯆꯨꯝꯃꯤ꯫ ꯑꯁꯨꯛ ꯀꯨꯏꯅ ꯂꯨꯈ꯭ꯔꯥꯕꯤꯒꯤ ꯃꯤꯡꯊꯣꯜ ꯐꯪꯂꯒ, ꯃꯤꯌꯥꯝꯒꯤ ꯃꯤꯅꯣꯛ ꯃꯩꯁꯥ ꯈꯥꯡꯂꯒ, ꯌꯨꯝꯁꯤꯗ ꯑꯍꯜ ꯑꯃ ꯑꯣꯏꯅ ꯅꯈꯣꯏꯕꯨ ꯏ ꯃꯇꯨꯝꯗꯒꯤ ꯆꯥꯎꯅꯕ ꯌꯣꯛꯂꯛꯂꯤꯕꯁꯦ ꯃꯗꯨꯒꯤ ꯋꯥꯍꯩ ꯋꯥꯇꯥꯗꯣ ꯇꯥꯅꯕ ꯅꯠꯇꯦ꯫ ꯆꯥꯎꯔꯦ ꯁꯥꯡꯂꯛꯂꯦ ꯍꯥꯏꯗꯅ ꯅꯃꯥ ꯑꯩꯉꯣꯟꯗ ꯑꯣꯟꯈꯠꯇꯨꯅ ꯆꯥꯔꯛꯂꯕꯅꯤꯅ ꯐꯔꯦ, ꯆꯥꯔꯣ꯫ ꯑꯩꯁꯨ ꯅꯃꯥ ꯑꯃ ꯑꯣꯏꯖꯔꯕꯁꯨ ꯑꯗꯨꯒꯨꯝꯕ ꯊꯛꯁꯤ ꯈꯥꯁꯤ ꯌꯥꯎꯗꯕ, ꯘꯥꯠ ꯄꯥꯠ ꯅꯥꯏꯗꯕꯒꯤ ꯊꯕꯛꯇꯨꯗꯤ ꯆꯠꯅꯕ ꯌꯥꯔꯣꯏ꯫ ꯉꯥꯡꯊꯣꯛꯈꯤꯕ ꯋꯥ ꯍꯟꯖꯤꯟꯕ ꯂꯨꯕꯅꯤ꯫ ꯃꯨꯟꯅ ꯈꯟꯊꯔꯒ ꯋꯥ ꯉꯥꯡꯉꯨ ꯍꯥꯏꯗꯨꯅ ꯀꯌꯥꯔꯛ ꯍꯟꯖꯤꯟꯅ ꯍꯥꯏꯈ꯭ꯔꯦ꯫ ꯇꯥꯕ ꯀꯧꯕ ꯂꯩꯇ꯭ꯔꯕꯅꯤꯅ ꯀꯥꯟꯅꯗꯦ꯫ ꯉꯁꯤꯗꯒꯤ ꯅꯪꯁꯨ ꯑꯩꯉꯣꯟꯗ ꯏꯃꯥ ꯍꯥꯏꯗꯨꯅ ꯑꯃꯨꯛ ꯍꯟꯅ ꯀꯧꯔꯛꯄ ꯌꯥꯔꯣꯏ꯫ ꯅꯪꯅ ꯀꯧꯒꯦ ꯈꯜꯂꯛꯄ ꯃꯤꯀꯨꯞꯇ ꯅꯃꯥ ꯑꯩꯒꯤ ꯈꯣꯡ ꯄꯥꯏꯔꯒ ꯂꯥꯜꯂꯦ ꯍꯥꯏꯖꯒꯗꯕꯅꯤ꯫ ꯃꯗꯨ ꯅꯠꯇ꯭ꯔꯕꯗꯤ ꯑꯩꯅ ꯁꯤꯗꯒꯤ ꯍꯦꯟꯕ ꯀꯌꯥ ꯀꯌꯥ ꯇꯧꯔꯛꯈꯤꯒꯅꯤ꯫ ꯊꯛꯁꯤ ꯈꯥꯁꯤ, ꯊꯧꯒꯜꯂꯣꯟ ꯕꯦꯕꯥꯔ ꯍꯥꯏꯕꯁꯦ ꯏꯃꯨꯡ ꯃꯅꯨꯡꯗꯒꯤ ꯍꯥꯟꯅ ꯇꯝꯒꯗꯕꯅꯤ꯫ ꯄꯨ ꯄꯥꯡ ꯁꯨꯗꯅ ꯅꯥꯎꯌꯣꯛ ꯌꯥꯎꯀꯟꯕ ꯂꯨꯈ꯭ꯔꯥꯕꯤ ꯃꯆꯥꯅꯤ ꯍꯥꯏꯗꯨꯅ ꯃꯤꯌꯥꯝ ꯃꯥꯡꯗ ꯑꯆꯣꯞ ꯑꯔꯦꯡ ꯅꯪꯒꯗꯕꯒꯤ ꯁꯔꯨꯛ ꯉꯁꯤꯗꯒꯤ ꯅꯪꯁꯨ ꯄꯔꯥ ꯑꯃ ꯑꯣꯏꯅ ꯌꯨꯝꯁꯤꯗꯒꯤ ꯇꯝꯖꯍꯧꯔꯣ ꯏꯕꯦꯝꯃ꯫" ꯁꯤ ꯍꯥꯏꯔꯝꯃꯒ ꯇꯝꯄꯥꯛ ꯂꯩꯃꯗꯨ ꯆꯥꯎꯝ ꯆꯥꯎꯅ ꯃꯃꯥꯏ ꯂꯩꯊꯣꯛꯇꯨꯅ ꯈꯣꯡꯊꯥꯡ ꯂꯨꯝꯅ ꯊꯥꯡꯂꯒ ꯆꯠꯈ꯭ꯔꯦ꯫ ꯂꯩꯅꯥꯗꯕꯨ ꯑꯇꯝꯅꯅ ꯉꯥꯡꯂꯤꯕ꯭ꯔꯥ, ꯂꯤꯟꯊꯣꯏꯗꯕꯨ ꯄꯥꯅꯕ ꯉꯥꯡꯂꯤꯕ꯭ꯔꯥ? ꯀꯣꯆꯤ ꯀꯣꯂꯞ ꯇꯧꯅ ꯉꯥꯡꯂꯝꯂꯤꯕ ꯋꯥꯍꯩꯗꯨꯗ ꯂꯤꯟꯊꯣꯏꯁꯨ ꯍꯧꯖꯤꯛꯇꯗ ꯃꯃꯥꯏ ꯉꯥꯡꯁꯤꯜꯂꯛꯏ꯫ ꯑꯗꯨꯕꯨ ꯃꯕꯨꯛ ꯂꯨꯕꯒꯤ ꯍꯧꯅꯕꯤ ꯐꯅ ꯈꯟꯗꯣꯛꯄꯗꯤ ꯁꯨꯛꯉꯝ ꯉꯝꯂꯝꯗꯦ꯫ ꯀꯔꯤꯒꯤ ꯑꯁꯨꯛ ꯌꯥꯝꯅ ꯇꯣꯀꯥ ꯇꯣꯀꯤ ꯊꯤꯕꯅꯣ ꯈꯜꯂꯤ꯫ ꯊꯣꯡꯖꯤꯜ ꯃꯌꯥꯗ ꯃꯇꯣꯝꯇ ꯂꯦꯞꯍꯧꯔꯤꯕ ꯂꯩꯁꯤꯗꯣ ꯀꯔꯤ ꯇꯧꯒꯗꯕꯅꯣ ꯈꯪꯗ꯭ꯔꯦ꯫ ꯃꯃꯥꯇꯣꯟꯁꯤ ꯐꯔꯕꯁꯨ ꯃꯆꯤꯡ ꯃꯁꯣꯟ ꯑꯃ ꯏꯔꯩ ꯂꯩ꯫ ꯉꯥꯡꯊꯣꯛꯈꯤꯕ ꯋꯥꯗꯁꯨ ꯑꯁꯨꯛꯀꯤ ꯃꯇꯤꯛ ꯉꯥꯛꯅ ꯆꯠꯂꯤ꯫ ꯑꯗꯨꯅ ꯂꯩꯅꯥꯕꯨ ꯍꯥꯟꯅ ꯊꯦꯝꯂꯒꯦ ꯈꯜꯂꯒ ꯊꯣꯡꯗꯨ ꯃꯈꯥ ꯇꯥꯅ ꯇꯞꯅ ꯊꯤꯜꯂꯛꯏ꯫ "ꯅꯥꯎ, ꯊꯣꯡꯁꯦ ꯑꯝꯇ ꯍꯥꯡꯉꯨ, ꯆꯤꯆꯦꯅ ꯍꯥꯏꯁꯦ ꯌꯥꯎꯋꯣ꯫" ꯂꯩꯅꯥꯁꯨ ꯇꯧꯐꯝ ꯈꯪꯗ ꯂꯩꯔꯝꯃꯤ꯫ ꯍꯟꯗꯛꯇꯤ ꯐꯨꯛ ꯍꯧꯒꯠꯂꯒ ꯍꯥꯡꯉꯛꯂꯦ꯫ ꯀꯥꯗ ꯆꯪꯂꯛꯄꯗ ꯊꯣꯡꯗꯣ ꯑꯃꯨꯛ ꯂꯣꯟꯁꯤꯟꯈ꯭ꯔꯦ꯫ ꯂꯩꯅꯥꯅ ꯀꯧꯕ ꯅꯪꯗ꯭ꯔꯤꯉꯩꯗ ꯂꯩꯁꯤꯅ ꯃꯅꯥꯎꯒꯤ ꯃꯅꯥꯛ ꯆꯪꯁꯤꯜꯂꯛꯂꯒ ꯍꯥꯏꯔꯛꯏ, "ꯀꯩꯒꯤꯅꯣ ꯅꯪꯅ ꯏꯃꯥꯗ ꯑꯗꯨꯛ ꯀꯟꯕ ꯈꯣꯟ ꯁꯤꯖꯤꯟꯅꯩꯗꯨꯕꯣ? ꯏꯃꯥꯁꯨ ꯁꯥꯎꯈ꯭ꯔꯦ꯫ ꯏꯆꯤꯜ ꯏꯅꯥꯎꯒꯤꯗꯤ ꯏꯃꯥ ꯅꯠꯇꯅ ꯍꯟꯅ ꯌꯦꯡꯕꯗ ꯀꯅꯥ ꯂꯩ? ꯊꯣꯡꯁꯦ ꯑꯗꯨꯝ ꯍꯥꯡꯂꯒ ꯐꯖꯅ ꯋꯥꯔꯤ ꯁꯥꯟꯅꯕ ꯌꯥꯕꯁꯤꯗ ꯀꯩꯒꯤ ꯑꯅꯝ ꯀꯜꯂꯤꯅꯣ?" "ꯏꯃꯥꯁꯨ ꯇꯧꯍꯩꯗꯦ ꯐꯠꯇꯦ ꯍꯥꯏꯅꯔꯝꯕꯒꯤ ꯐꯍꯟꯅꯤꯡꯗꯅ ꯍꯥꯏꯔꯤꯅꯤ꯫ ꯑꯗꯨꯕꯨ ꯐꯔꯦ, ꯍꯧꯈ꯭ꯔꯗꯤ ꯍꯧꯈ꯭ꯔꯦ꯫ ꯏꯃꯥ ꯏꯆꯥ ꯍꯥꯏꯕꯁꯦ ꯀꯩꯗꯧꯅꯨꯡꯗꯁꯨ ꯀꯧꯅ ꯉꯥꯡꯅꯗꯕ ꯌꯥꯔꯣꯏ꯫ ꯏꯃꯥꯅ ꯑꯩꯈꯣꯏꯒꯤꯗꯤ ꯄꯨꯝꯅꯃꯛꯅꯤ꯫ ꯉꯥꯏꯍꯥꯛ ꯁꯥꯎꯅꯤꯡꯕꯒꯤ ꯍꯥꯏꯔꯁꯨ ꯑꯩꯈꯣꯏꯅ ꯑꯉꯥꯡꯅꯤꯅ ꯑꯩꯈꯣꯏꯅ ꯂꯥꯜꯂꯦ ꯍꯥꯏꯖꯔꯨꯕ ꯇꯥꯕꯅꯤ꯫ ꯂꯥꯛꯑꯣ, ꯏꯃꯥꯗ ꯂꯥꯜꯂꯦ ꯍꯥꯏꯔꯨꯁꯤ ꯂꯥꯛꯑꯣ꯫" ꯂꯩꯅꯥꯒꯤ ꯃꯈꯨꯠ ꯄꯥꯏꯔꯒ ꯂꯩꯁꯤꯅ ꯆꯤꯡꯈꯠꯂꯤ꯫ ꯂꯩꯅꯥꯁꯨ ꯃꯊ꯭ꯋꯥꯏ ꯅꯨꯡꯉꯥꯏꯇ ꯅꯥꯀꯟꯗ ꯂꯩꯔꯤꯕ ꯂꯤꯟꯊꯣꯏꯒꯤ ꯃꯐꯝꯗ ꯍꯥꯏꯗꯣꯛꯈꯤꯕ ꯋꯥꯁꯨ ꯉꯥꯛꯅꯤꯡ ꯆꯤꯡꯂꯤꯕ ꯃꯆꯦꯒꯤ ꯃꯈꯨꯠꯇꯣ ꯌꯥꯜꯂꯒ ꯈꯥꯡꯉꯤ꯫ ꯃꯇꯧꯗꯨꯗ ꯂꯩꯁꯤ ꯚꯥꯕ ꯍꯥꯏꯐꯦꯠ ꯇꯥꯔꯗꯨꯅ ꯂꯤꯟꯊꯣꯏꯗ ꯑꯣꯟꯁꯤꯜꯂꯛꯏ꯫ "ꯂꯤꯟꯊꯣꯏ, ꯆꯦ ꯋꯥ ꯍꯥꯏꯒꯦ, ꯐꯝꯃꯨ꯫ ꯁꯥꯎꯅꯤꯡꯕ, ꯋꯥꯔꯧꯕ ꯀꯩꯝꯇ ꯈꯟꯒꯅꯨ꯫ ꯑꯩꯈꯣꯏ ꯄꯨꯝꯅꯃꯛꯀꯤ ꯐꯅꯕꯅꯤ ꯏꯃꯥꯅ ꯍꯥꯏꯔꯤꯕꯁꯤꯁꯨ꯫ ꯅꯈꯣꯏꯒꯤ ꯏꯃꯥꯗꯨꯁꯨ ꯂꯝꯗꯝꯁꯤꯒꯤ ꯂꯥꯏ ꯇꯤꯟꯒꯤ ꯃꯔꯝꯗ ꯌꯛ ꯂꯥꯎꯅ ꯈꯪꯕꯤ ꯏꯃꯥꯅꯤ꯫ ꯑꯗꯨꯅ ꯁꯤꯒꯨꯝꯕ ꯅꯨꯃꯤꯠꯁꯤꯗ ꯀꯩꯁꯨ ꯃꯆꯥꯕꯨ ꯑꯇꯣꯞꯄ ꯌꯨꯝꯗ ꯂꯦꯛꯍꯟꯅꯤꯡꯉꯣꯏ꯫ ꯅꯈꯣꯏꯅ ꯌꯥꯅꯗꯕꯒꯤ ꯂꯦꯛꯎ ꯍꯥꯏꯔꯛꯂꯁꯨ ꯉꯁꯤꯗꯤ ꯐꯠꯇꯦ꯫ ꯅꯣꯡꯃ ꯐꯖꯅ ꯏꯅꯥꯎꯕ ꯂꯧꯕ ꯂꯥꯛꯀꯦ꯫ ꯑꯗꯨꯒ ꯌꯨꯝꯁꯤꯗ ꯄꯨꯟꯅ ꯂꯩꯃꯤꯟꯅꯁꯦ꯫ ꯉꯁꯤꯗꯤ ꯆꯤꯆꯦꯅ ꯊꯤꯜꯂꯁꯨ ꯊꯤꯜꯂꯒꯦ꯫ ꯑꯩꯒꯤ ꯏꯃꯥꯒꯤ ꯃꯍꯨꯠ ꯁꯤꯜꯂꯒ ꯍꯥꯏꯕꯅꯤ꯫ ꯅꯈꯣꯏ ꯏꯃꯥ ꯄꯥꯕꯨꯡ ꯍꯣꯏꯅ ꯍꯦꯟꯅꯁꯨ ꯌꯥꯝꯅ ꯈꯪꯂꯝꯒꯅꯤ ꯑꯐ ꯐꯠꯇꯒꯤ ꯃꯔꯝꯗꯤ꯫ ꯑꯩꯈꯣꯏꯒꯤꯁꯨ ꯕꯕꯥ ꯂꯩꯕ ꯅꯠꯇꯕꯅꯤꯅ ꯏꯃꯥꯅ ꯐꯠꯇ ꯅꯨꯡꯗ ꯗꯣꯁꯥ ꯂꯥꯡꯕꯅ ꯀꯤꯖꯗꯅ ꯇꯧꯔꯤꯅꯤ꯫ ꯁꯤꯗ ꯅꯪ ꯂꯥꯟꯅ ꯈꯟꯒꯅꯨꯀꯣ꯫ ꯅꯣꯡ ꯅꯤꯅꯤꯒꯤ ꯃꯇꯨꯡꯗ ꯁꯣꯏꯗꯅ ꯂꯧꯕ ꯂꯥꯛꯀꯦ ꯂꯩꯅꯥꯒꯤ ꯏꯕꯥꯅꯤꯒ꯫ ꯍꯔꯥꯎ ꯍꯔꯥꯎ ꯂꯦꯛꯊꯣꯛꯁꯤ꯫" ꯃꯥꯏꯊꯣꯡꯗ ꯅꯣꯛꯐꯦꯠ ꯇꯧꯔꯒ ꯆꯝꯇꯛꯅ ꯍꯥꯏꯔꯛꯂꯤꯕ ꯋꯥꯍꯩꯗꯣ ꯂꯤꯟꯊꯣꯏꯗꯗꯤ ꯍꯨꯒꯤ ꯃꯁꯛ ꯑꯣꯜꯍꯟꯈ꯭ꯔꯦ꯫ ꯗꯥꯏꯔꯦꯛ ꯍꯟꯈ꯭ꯔꯣ ꯍꯥꯏꯕ ꯉꯝꯗꯕꯒꯤ ꯅꯥꯀꯣꯏꯅꯅ ꯍꯥꯏꯔꯒ ꯏꯀꯥꯏꯕ ꯄꯤꯔꯤꯅꯤ ꯈꯜꯂꯛꯏ꯫ ꯐꯝꯖꯤꯟꯕ ꯉꯝꯂꯛꯇ꯭ꯔꯗꯨꯅ ꯃꯤꯀꯨꯞꯇꯨꯗ ꯐꯨꯛ ꯍꯧꯒꯠꯂꯒ ꯋꯥꯍꯩ ꯑꯃꯐꯥꯎ ꯃꯈꯥ ꯇꯥꯔꯝꯗ ꯊꯣꯡ ꯍꯥꯡꯗꯨꯅ ꯑꯃꯝꯕ ꯃꯔꯛꯇꯨꯗ ꯃꯥꯅ ꯊꯣꯛꯄ ꯏꯀꯥꯏ ꯈꯥꯡꯗꯒꯤ ꯆꯦꯟꯆꯠ ꯆꯠꯈ꯭ꯔꯦ꯫ ꯂꯩꯁꯤꯒ ꯂꯩꯅꯥꯒꯁꯨ ꯄꯥꯈꯠꯅ ꯀꯧꯔꯒ ꯇꯥꯟꯅꯔꯛꯏ꯫ ꯑꯗꯨꯕꯨ ꯃꯤꯀꯨꯞꯇꯨꯗ ꯀꯗꯥꯏ ꯌꯧꯅ ꯆꯠꯈ꯭ꯔꯕꯅꯣ ꯅꯥꯛ ꯌꯦꯠ ꯀꯣꯏꯂꯩ ꯂꯩꯗꯨꯅ ꯌꯦꯡꯂꯁꯨ ꯑꯗ꯭ꯋꯥꯏꯗꯗꯤ ꯂꯩꯕ ꯎꯗ꯭ꯔꯦ꯫ ꯉꯁꯤ ꯊꯣꯛꯂꯤꯕꯁꯤ ꯂꯩꯅꯥ ꯀꯩꯅꯣ ꯈꯟꯕꯗ ꯌꯥꯝ ꯅꯨꯡꯉꯥꯏꯖꯗꯦ꯫ ꯃꯃꯥꯕꯨꯁꯨ ꯋꯥꯔꯧꯕ ꯉꯝꯗ, ꯂꯤꯟꯊꯣꯏꯕꯨꯁꯨ ꯊꯦꯝꯖꯤꯟꯕ ꯉꯝꯗ, ꯃꯆꯦꯗꯁꯨ ꯍꯪꯒꯠꯅ ꯋꯥ ꯉꯥꯡꯂꯨꯕꯁꯨ ꯉꯝꯗ, ꯇꯨꯃꯤꯟ ꯂꯨꯛꯊꯔꯒ ꯈꯥꯡꯉꯝꯃꯤ꯫ ꯈꯔ ꯆꯠꯇꯨꯅ ꯀꯣꯏꯊꯤ ꯊꯤꯔꯕꯁꯨ ꯀꯗꯣꯝ ꯆꯠꯈꯤꯒꯦ ꯈꯪꯍꯧꯗꯕꯅ ꯂꯩꯁꯤ ꯄꯥꯈꯠꯅ ꯃꯅꯥꯎꯅꯨꯄꯤꯒꯤ ꯃꯅꯥꯛ ꯆꯪꯁꯤꯜꯂꯛꯂꯒ, "ꯅꯥꯎ, ꯐꯣꯟ ꯌꯥꯎꯔꯛꯄ꯭ꯔꯣ?" ꯂꯩꯅꯥ ꯌꯥꯎꯔꯛꯇꯦ ꯍꯥꯏꯕꯒꯤ ꯃꯑꯣꯡꯗ ꯃꯀꯣꯛ ꯅꯣꯝꯃꯤ꯫ "ꯑꯁ, ꯀꯃꯥꯏ ꯇꯧꯅꯤ ꯁꯤꯗꯤ? ꯑꯃꯝꯕ ꯃꯔꯛꯁꯤꯗ ꯀꯗꯥꯏꯗꯅꯣꯕ ꯃꯥ ꯆꯠꯂꯤꯁꯤꯕꯨ? ꯑꯩꯅ ꯋꯥ ꯈꯔ ꯍꯥꯏꯔꯨꯕꯒꯤ ꯋꯥꯔꯧꯈ꯭ꯔꯖꯥꯠꯂꯣ? ꯏꯃꯨꯡꯗ ꯐꯣꯟ ꯂꯩꯍꯧꯕ ꯅꯠꯇ꯭ꯔꯣ?" "ꯎꯝ, ꯂꯥꯛꯑꯣ ꯑꯗꯨꯗꯤ, ꯑꯝꯇ ꯂꯧꯔꯨꯁꯤ꯫ ꯐꯣꯟ ꯇꯧꯔꯒ ꯀꯥꯏꯗ ꯂꯩꯒꯦ ꯑꯝꯇ ꯍꯪꯁꯤ꯫ ꯅꯨꯃꯤꯗꯥꯡꯁꯤꯗ ꯈꯣꯡꯅ ꯆꯠꯄ ꯑꯣꯏꯔꯗꯤ ꯌꯥꯝ ꯂꯥꯞꯅ ꯆꯠꯂꯝꯃꯣꯏ꯫ ꯑꯩ ꯇꯥꯟꯅꯒꯦ, ꯂꯥꯛꯑꯣ ꯊꯨꯅ꯫" ꯂꯩꯁꯤꯗꯤ ꯄꯥꯈꯠꯄꯅ ꯃꯁꯥꯗꯨ ꯆꯦꯡꯈꯩꯕꯒꯨꯝ ꯅꯤꯛꯂꯤ꯫ ꯑꯗꯨꯕꯨ ꯂꯩꯅꯥꯒꯤ ꯃꯥꯡ ꯊꯥꯔꯒ ꯍꯥꯊꯨ ꯍꯥꯊꯨ ꯃꯌꯨꯝ ꯆꯪꯂꯛꯏ꯫ ꯐꯣꯟꯗꯨ ꯍꯦꯛ ꯐꯪꯕꯒ ꯀꯣꯜ ꯇꯧꯁꯤꯜꯂꯤ ꯂꯤꯟꯊꯣꯏꯒꯤ ꯅꯝꯕꯔꯗ꯫ ꯁꯣꯝꯗꯁꯨ ꯑꯃꯝꯕ ꯃꯔꯛꯇꯨꯗ ꯀꯥꯆꯤꯟ ꯑꯃꯗ ꯂꯩꯁꯤꯜ ꯃꯆꯤꯜ ꯃꯅꯥꯎꯅ ꯀꯣꯏꯊꯤ ꯊꯤꯔꯤꯕꯗꯣ ꯂꯨꯝꯗꯨꯅ ꯌꯦꯡꯂꯝꯕꯅꯤ꯫ ꯃꯈꯣꯏ ꯆꯠꯈꯤꯕ ꯇꯥꯂꯛ ꯉꯥꯏꯔꯒ ꯃꯥ ꯆꯠꯀꯦ ꯍꯥꯏꯅ ꯂꯩꯔꯤꯉꯩ ꯀꯣꯜ ꯍꯟꯖꯤꯟ ꯍꯟꯖꯤꯟ ꯂꯥꯛꯁꯤꯜꯂꯛꯄꯗꯨꯗ ꯃꯆꯤꯟꯗ ꯃꯨꯔꯨꯝ ꯃꯨꯔꯨꯝ ꯁꯣꯜꯂꯤ꯫ "ꯃꯤꯅ ꯄꯥꯏꯗ꯭ꯔꯥ ꯈꯪꯉꯗꯤ ꯀꯣꯛ ꯇꯣꯛꯄ ꯌꯥꯕꯁꯤꯗ꯫ ꯌꯥꯝ ꯍꯧꯅ ꯂꯣꯟꯆꯠ ꯈꯪꯕꯤ ꯃꯃꯥ ꯃꯆꯥ꯫ ꯃꯆꯦ ꯅꯠꯇ꯭ꯔꯣ? ꯑꯗꯨꯒ ꯀꯩꯒꯤꯅꯣ ꯑꯩꯉꯣꯟꯗ ꯀꯣꯜ ꯍꯟꯖꯤꯟ ꯍꯟꯖꯤꯟ ꯇꯧꯔꯛꯏꯁꯤꯅ? ꯃꯈꯣꯏ ꯃꯌꯨꯝꯗ ꯌꯥꯝ ꯂꯩꯖꯅꯤꯡꯕꯩ ꯇꯥꯏꯞꯇ꯫ ꯑꯩꯒꯤꯁꯨ ꯌꯨꯝ ꯂꯩ ꯀꯩꯅꯣ꯫ ꯅꯣꯡ ꯐꯥꯗꯣꯛ ꯍꯔꯥꯎ ꯍꯔꯥꯎ ꯂꯩꯒꯦ ꯍꯥꯏꯕꯅꯤ꯫ ꯌꯥꯝ ꯌꯥꯅꯤꯡꯗ꯭ꯔꯒꯅ ꯇꯣꯛ ꯇꯥꯔꯦꯗꯅ꯫ ꯇꯤꯟꯅꯔꯁꯨ ꯌꯥꯏ, ꯇꯤꯟꯅꯗ꯭ꯔꯁꯨ ꯌꯥꯏ꯫ ꯅꯣꯏꯒꯨꯝꯕ ꯏꯃꯨꯡꯗꯒꯤ ꯍꯧꯔꯛꯄ ꯃꯤꯅ ꯀꯌꯥꯝ ꯄꯨꯛꯆꯦꯜ ꯆꯥꯎꯊꯣꯛꯄ ꯊꯕꯛ ꯇꯧꯔꯛꯇꯣꯏꯅꯣ? ꯉꯁꯤꯗꯒꯤ ꯏꯃꯥꯟꯅꯕꯤꯅꯤ ꯍꯥꯏꯔꯁꯨ ꯅꯪꯁꯨ ꯅꯒꯨꯟ ꯆꯞ ꯆꯥꯅ ꯈꯪꯉꯕ ꯃꯤꯅꯤ꯫ ꯉꯥꯡꯊꯣꯛꯈꯤꯕ ꯋꯥꯁꯨ ꯉꯥꯛꯄ ꯉꯝꯗꯕ ꯅꯣꯏꯒꯨꯝꯕꯒ ꯀꯨꯏꯅ ꯄꯨꯜꯂꯒ ꯑꯩꯒꯤ ꯀꯥꯟꯅꯕ ꯐꯪꯂꯣꯏ꯫ ꯈꯪꯉꯤꯗꯅ ꯅꯪꯁꯨ꯫ ꯑꯩꯉꯣꯟꯗ ꯏꯀꯥꯏꯕ ꯄꯤꯕ ꯈꯨꯂꯪ ꯂꯃꯟ ꯑꯣꯏꯅ ꯁꯣꯏꯗꯅ ꯏꯀꯥꯏꯕ ꯅꯪꯍꯟꯈꯤꯅꯤ꯫ ꯍꯦꯔꯥ, ꯕ꯭ꯂꯣꯛ ꯇꯨꯝ ꯄꯤꯒꯦꯗ, ꯌꯥꯝ ꯎꯁꯤꯠꯇꯦ꯫" ꯁꯤ ꯍꯥꯏꯔꯒ ꯂꯤꯟꯊꯣꯏ ꯁꯥꯎꯅ ꯀꯣꯜꯗꯨ ꯀꯛꯂꯒ ꯕ꯭ꯂꯣꯛ ꯑꯣꯏꯅ ꯊꯣꯛ ꯄꯤꯁꯤꯜꯂꯤ꯫ ꯕ꯭ꯂꯣꯛ ꯄꯤꯈꯤꯕꯗꯒꯤ ꯀꯣꯜ ꯇꯧꯔꯛꯂꯕꯁꯨ ꯕ꯭ꯂꯣꯛ ꯂꯤꯁꯀꯤ ꯃꯤꯁ ꯀꯣꯜꯗ ꯑꯗꯨꯝ ꯌꯥꯎꯈ꯭ꯔꯦ꯫ "ꯇꯁ, ꯀꯝꯗꯧꯏ? ꯁꯤꯅꯤꯗꯅ꯫ ꯀꯔꯤ ꯊꯣꯛꯑꯦꯅ ꯇꯧꯖ ꯁꯥꯏꯅꯣ? ꯐꯔꯦ, ꯅꯨꯡꯉꯥꯏꯔꯦ꯫ ꯌꯨꯝꯗ ꯋꯥꯏ ꯁꯪꯅ ꯑꯗꯨꯝ ꯍꯜꯂꯒꯦ꯫ ꯑꯁ, ꯄꯨꯡꯁꯤꯁꯨ ꯊꯦꯡꯉꯝꯃꯦꯅ꯫ ꯑꯩꯅ ꯉꯁꯥꯏ ꯊꯣꯛꯂꯛꯄꯗꯁꯨ ꯏꯁꯧ ꯂꯥꯡꯅꯔ ꯊꯣꯔꯛꯄꯅꯤ꯫ ꯑꯩꯈꯣꯏ ꯄꯂꯦꯝꯗ ꯀꯣꯜ ꯇꯧꯕꯤꯔꯛꯇꯦꯕ꯫ ꯑꯁꯨꯛ ꯌꯥꯝ ꯊꯦꯡꯉꯀꯥꯟꯁꯤꯗ ꯀꯩ ꯍꯥꯏꯅ ꯆꯪꯅꯤ ꯑꯩꯗꯤ? ꯍꯦꯛꯇ ꯑꯩꯅ ꯊꯣꯛꯄ ꯑꯃ ꯉꯝꯅꯕ ꯍꯥꯏꯖꯤꯜꯂ ꯆꯪꯕ ꯍꯥꯏꯗꯨꯅꯤ꯫ ꯑꯩꯉꯣꯟꯗꯕꯨ ꯀꯅꯥꯅ ꯀꯩꯗꯧꯕꯤꯔꯛꯇꯣꯏꯒꯦ? ꯃꯋꯥ ꯂꯧꯗꯦꯍꯦ꯫ ꯋꯥꯈꯜꯒ ꯅꯨꯡꯉꯥꯏꯇꯕ ꯇꯧꯔꯛꯈꯤꯅꯨ꯫ ꯅꯣꯏꯒꯤꯁꯨ ꯃꯇꯝ ꯂꯥꯛꯅꯤ ꯈꯪꯉꯨ, ꯉꯥꯏꯌꯨ ꯅꯣꯏ꯫" ꯃꯈꯨꯠꯅ ꯄꯥꯏꯔꯤꯕ ꯃꯣꯕꯥꯏꯜ ꯐꯣꯟꯗꯨꯒꯤ ꯁ꯭ꯀ꯭ꯔꯤꯟꯗꯨꯗ ꯂꯩꯅꯥꯒꯤ ꯃꯤꯡ ꯊꯥꯔꯤꯕꯗꯨ ꯁꯥꯎꯅꯤꯡꯅ ꯁꯪꯇ꯭ꯔꯤꯛ ꯌꯦꯡꯂꯝꯃꯤ꯫ ꯑꯗꯨꯒ ꯑꯃꯨꯛꯀ ꯍꯦꯟꯅ ꯆꯦꯠꯅ ꯄꯥꯏꯁꯤꯜꯂꯒ ꯂꯝꯕꯤꯗ ꯂꯥꯛꯄ ꯑꯣꯇꯣ ꯑꯃ ꯐꯥꯔꯒ ꯃꯌꯨꯝ ꯍꯟꯅꯕ ꯇꯣꯡꯈꯠꯈ꯭ꯔꯦ꯫ ꯂꯩꯁꯤ ꯂꯩꯅꯥꯒꯗꯤ ꯑꯗꯨꯝꯅ ꯇꯧꯔꯝꯅꯤ ꯈꯪꯗꯕꯅ ꯀꯣꯜꯁꯨ ꯐꯅ ꯌꯥꯝꯅ ꯇꯧꯔꯁꯨ ꯕꯤꯖꯤ ꯕꯤꯖꯤ ꯑꯗꯨꯝ ꯍꯥꯏꯔꯒ ꯂꯩꯈꯤꯕꯗꯨꯅ ꯃꯦꯟ ꯃꯥꯟ ꯇꯥꯗ꯭ꯔꯦ꯫ ꯅꯣꯡꯇ ꯀꯣꯜ ꯀꯛꯇꯕꯅꯤ ꯂꯤꯟꯊꯣꯏꯗꯣ꯫ ꯐꯥꯒꯤ ꯐꯥꯒꯤꯗꯒꯤ ꯆꯥꯟꯅꯖꯕꯤ ꯃꯇꯥꯔꯣꯏꯗꯨꯅ ꯇꯁꯦꯡꯅꯃꯛꯀꯤ ꯃꯉꯣꯟꯗ ꯋꯥꯔꯧꯈ꯭ꯔꯕ ꯈꯜꯂꯛꯄ ꯃꯤꯀꯨꯞꯇ ꯂꯩꯅꯥꯗꯤ ꯈꯔ ꯐꯔꯨꯔꯕ ꯑꯁꯥꯎꯕꯗꯨ ꯃꯩꯔꯤ ꯊꯣꯛꯅ ꯆꯥꯛꯂꯛꯂꯦ꯫ ꯉꯁꯥꯏꯗꯒꯤ ꯑꯁꯨꯛ ꯐꯖꯅ ꯍꯥꯏꯈꯤꯕ, ꯄꯤꯈꯤꯕ ꯄꯥꯎꯇꯥꯛ ꯃꯌꯥꯝꯗꯨ ꯑꯔꯦꯟꯕ ꯇꯥꯍꯟꯕꯒꯨꯝ ꯃꯃꯥꯒ ꯃꯆꯦꯒꯗ ꯑꯣꯟꯈꯠꯇꯨꯅ ꯁꯥꯎꯔꯛꯏ꯫ "ꯐꯔꯦꯗꯅ ꯍꯧꯖꯤꯛꯇꯤ꯫ ꯏꯃꯥꯟꯅꯕꯤꯗꯨꯁꯨ ꯏꯀꯥꯏ ꯈꯥꯡꯗꯒꯤ ꯃꯐꯝ ꯈꯪꯗꯅ ꯌꯨꯝꯁꯦ ꯊꯥꯗꯣꯛꯂꯒ ꯆꯠꯈ꯭ꯔꯦꯗꯅ꯫ ꯁꯤ ꯅꯠꯇ꯭ꯔꯣ ꯅꯣꯏꯅ ꯄꯥꯝꯃꯤꯁꯦ? ꯁꯤꯕꯨ ꯅꯠꯇ꯭ꯔꯣꯕ ꯅꯣꯏꯅ ꯐꯅꯤ ꯈꯜꯂꯤꯁꯦ? ꯐꯩ ꯐꯠꯇꯦ ꯍꯥꯏꯔꯤꯕ ꯑꯩꯈꯣꯏꯒꯤ ꯏꯃꯨꯡꯁꯤꯗꯒꯤ ꯍꯦꯟꯅ ꯃꯤꯒꯤ ꯃꯌꯨꯝꯗꯨꯅ ꯂꯥꯏꯔꯝ ꯇꯤꯔꯝ ꯁꯨꯅ ꯈꯪꯉꯤ꯫ ꯌꯨꯝꯁꯤꯗ ꯂꯩꯔꯦꯗꯤ ꯊꯣꯛꯄ, ꯑꯩꯅ ꯈꯤꯇꯪ ꯉꯥꯡꯁꯛꯄꯗꯅ ꯊꯛꯁꯤ ꯈꯥꯁꯤ ꯅꯥꯏꯗꯦꯅ ꯍꯦꯛꯇ ꯀꯟꯊꯠꯄꯤꯕ꯫ ꯃꯥꯏ ꯆꯥꯟꯅꯗꯕ ꯅꯈꯣꯏꯒꯤ ꯅꯥꯛꯇ ꯂꯩꯗꯣꯏ ꯁꯔꯨꯛ ꯑꯩꯁꯨ ꯆꯠꯆꯈ꯭ꯔꯒꯦ꯫ ꯁꯨꯛꯂꯩ ꯂꯩꯅꯤꯡꯗꯤꯌꯦ ꯌꯨꯝꯁꯤꯗ꯫ ꯅꯣꯏꯅ ꯑꯩꯒꯤ ꯀꯔꯤ ꯑꯄꯥꯝꯕ ꯑꯅꯤꯡꯕ ꯇꯧꯕꯤꯈ꯭ꯔꯒꯦ ꯉꯁꯤ ꯐꯥꯎꯕꯗ? ꯏꯆꯦꯅ ꯍꯥꯏꯔꯗꯤ ꯍꯦꯛꯇ ꯌꯥꯕ ꯅꯠꯇ꯭ꯔꯣ? ꯑꯩꯅ ꯍꯥꯏꯔꯒꯅ ꯁꯨꯛꯌꯥ ꯌꯥꯕꯤꯗꯕ꯫ ꯂꯩꯍꯧꯔꯣ ꯅꯣꯏ꯫" ꯅꯍꯥꯟ ꯃꯈꯩ ꯐꯨꯝꯗꯨꯅ ꯊꯝꯂꯝꯕ ꯋꯥꯍꯩ ꯃꯌꯥꯝꯁꯤ ꯉꯁꯤꯗꯤ ꯄꯦꯟꯗꯕ ꯍꯦꯟꯃꯟꯈꯤꯕꯗꯒꯤ ꯕ꯭ꯔꯦꯛ ꯐꯥꯕ ꯇꯧꯗꯅ ꯍꯥꯏꯗꯣꯛꯈ꯭ꯔꯦ꯫ ꯊꯪꯅꯕ ꯃꯤꯀꯨꯞꯇ ꯂꯩꯅꯥꯗꯨ ꯀꯞꯄꯒ ꯆꯦꯟꯈꯤꯒꯦ ꯇꯧꯏ꯫ ꯂꯩꯁꯤ ꯄꯥꯈꯠꯅ ꯃꯅꯥꯎꯅꯨꯄꯤꯒꯤ ꯈꯨꯗꯥꯡ ꯇꯥꯞ ꯐꯥꯔꯒ ꯀꯣꯟꯁꯤꯟꯕꯤ꯫ ꯂꯩꯅꯥ ꯐꯅ ꯀꯟꯅ ꯅꯥꯟꯊꯣꯛꯅꯕ ꯍꯣꯠꯅꯔꯒ ꯆꯦꯟꯈꯤꯒꯦ ꯇꯧꯏ꯫ ꯇꯝꯄꯥꯛ ꯂꯩꯃꯁꯨ ꯊꯃꯣꯏꯒꯤ ꯋꯥꯔꯦꯞ ꯀꯟꯈ꯭ꯔꯕ ꯃꯤꯁꯛꯅꯤ꯫ ꯍꯦꯛ ꯃꯕꯨꯛ ꯊꯣꯛꯀꯤ ꯃꯆꯥꯃꯛꯅ ꯑꯗꯨ ꯌꯧꯔ ꯐꯥꯎꯕ ꯃꯆꯤꯟꯗꯒꯤ ꯋꯥꯍꯩ ꯃꯔꯨ ꯑꯃ ꯐꯥꯎ ꯀꯥꯡꯊꯣꯛꯇꯅ ꯌꯦꯡꯈꯤꯕ ꯃꯥꯏꯀꯩ ꯑꯃꯗ ꯆꯨꯝꯗ꯭ꯔꯤꯡ ꯌꯦꯡꯂꯒ ꯂꯩꯔꯝꯃꯤ꯫ ꯂꯩꯁꯤꯗꯨ ꯀꯞꯂꯒ, "ꯏꯃꯥ, ꯅꯆꯥ ꯅꯈꯣꯡ ꯄꯥꯏꯔꯒ ꯍꯥꯏꯔꯁꯨ ꯍꯥꯏꯖꯒꯦ, ꯑꯩꯈꯣꯏ ꯅꯥꯎꯕ ꯑꯝꯇ ꯈꯥꯝꯕꯤꯌꯨ꯫ ꯉꯥꯛꯄꯤꯔꯦ ꯍꯥꯏꯅ ꯑꯃꯨꯛꯇꯗꯤ ꯍꯥꯏꯕꯤꯌꯨꯕ, ꯏꯃꯥ꯫" ꯈꯨꯝꯗꯦ ꯇꯝꯄꯥꯛ ꯂꯩꯃ꯫ ꯂꯩꯅꯥꯁꯨ ꯃꯆꯤꯡ ꯐꯠꯈꯤꯗ꯭ꯔꯕ ꯃꯃꯥ ꯑꯗꯨꯒꯤ ꯃꯆꯥꯅꯤ꯫ ꯂꯩꯁꯤꯅ ꯀꯣꯜꯂꯤꯕ ꯃꯊꯥꯗꯨꯗꯒꯤ ꯈꯪꯂꯤꯛ ꯂꯤꯛꯊꯣꯛꯂꯒ ꯈꯣꯏꯂꯩ ꯊꯨꯅ ꯌꯨꯝꯗꯨꯗꯒꯤ ꯆꯦꯟꯈ꯭ꯔꯦ꯫ ꯂꯩꯁꯤ ꯄꯥꯈꯠꯅ ꯂꯩꯅꯥꯕꯨ ꯇꯥꯟꯅꯈꯤ꯫ ꯇꯝꯄꯥꯛꯇꯤ ꯍꯧꯖꯤꯛꯁꯨ ꯇꯨꯃꯤꯟꯅ ꯃꯆꯤ ꯂꯦꯡꯗꯅ ꯂꯦꯞꯍꯧꯏ꯫ ꯊꯪꯅꯕ ꯃꯤꯀꯨꯞꯇ ꯈꯥꯝꯒꯗ꯭ꯔꯥ ꯍꯥꯏꯔꯒ ꯍꯦꯟꯅ ꯑꯗꯨꯝ ꯃꯇꯤꯡ ꯊꯣꯛꯅ ꯁꯥꯎꯅ ꯍꯥꯏꯔꯛꯏ, "ꯏꯕꯣꯛ ꯊꯣꯛꯀꯤ ꯏꯆꯥꯃꯛꯅ ꯃꯤꯒꯤ ꯃꯤꯅꯨꯡꯁꯤꯅ ꯍꯦꯟꯅ ꯀꯟꯈ꯭ꯔꯕ? ꯐꯔꯦ, ꯀꯜꯂꯁꯅꯨ꯫ ꯀꯌꯥꯝ ꯀꯨꯏꯅ ꯑꯣꯏꯕ ꯌꯥꯕꯒꯦ ꯍꯥꯏꯕꯗꯣ ꯌꯦꯡꯒꯦ꯫ ꯃꯃꯥ ꯑꯩꯒꯤ ꯃꯥꯌꯣꯛꯇ ꯂꯩꯕ ꯉꯝꯃꯤ ꯍꯥꯏꯗꯨꯅ ꯂꯦꯞꯂꯕꯅꯤꯅ ꯑꯩꯁꯨ ꯈꯥꯝꯃꯣꯏ꯫ ꯅꯪꯅ ꯆꯠꯅꯤꯡꯕ ꯃꯥꯏꯀꯩꯗ ꯆꯠꯆꯈꯣ꯫ ꯏꯆꯥ ꯑꯃ ꯑꯣꯏꯔꯒ ꯃꯃꯥ ꯑꯩꯒꯤ ꯄꯨꯛꯅꯤꯡꯒꯤ ꯋꯥꯈꯜ ꯈꯖꯤꯛꯇ ꯐꯥꯎ ꯆꯦꯟꯗꯕ ꯀꯔꯤꯒꯤ ꯏꯆꯥꯅꯤ ꯍꯥꯏꯔꯨꯅꯤ? ꯑꯩꯅ ꯍꯥꯏꯈꯤꯕ ꯋꯥꯁꯨ ꯑꯔꯦꯝꯕꯗ ꯇꯥꯕ ꯌꯥꯔꯣꯏ꯫ ꯏꯈꯣꯡꯗ ꯇꯨꯔꯒ ꯂꯥꯜꯂꯦ ꯍꯥꯏꯖꯗ꯭ꯔꯤ ꯐꯥꯎꯕ ꯅꯪꯕꯨ ꯑꯩꯒꯤ ꯏꯆꯥꯅꯤ ꯍꯥꯏꯗꯨꯅ ꯂꯧꯁꯤꯟꯕꯁꯨ ꯉꯝꯂꯣꯏ, ꯉꯥꯛꯁꯨ ꯉꯥꯛꯄꯤꯔꯣꯏ꯫"